ꯑꯍꯥꯟꯕꯃꯛꯇꯗ ꯊꯧꯔꯝ ꯑꯁꯤꯕꯨ ꯃꯤꯠꯌꯦꯡ ꯇꯥꯕꯤꯔꯤꯕ ISCOM, ꯈꯨꯠꯁꯦꯝ ꯂꯥꯏꯚ ꯔꯦꯗꯤꯑꯣ ꯑꯦꯞꯁꯇ ꯃꯥꯂꯦꯝ ꯁꯤꯟꯕ ꯊꯨꯡꯅ ꯇꯥꯕꯤꯔꯤꯕ, ꯂꯣꯏꯅꯅ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯄꯨꯝꯅꯃꯛ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯈꯨꯔꯨꯝꯖꯔꯤ꯫ ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯗꯥꯏꯃꯟ TVꯁꯨ ꯆꯥꯎꯅ ꯑꯋꯥꯕꯗ ꯁꯔꯨꯛ ꯌꯥꯖꯔꯤ꯫ ꯂꯣꯏꯅ ꯂꯣꯏꯅꯅ ꯉꯁꯤ ꯑꯋꯥ ꯑꯅꯥ ꯇꯥꯔꯕꯁꯤꯡ, ꯂꯩꯈꯤꯗ꯭ꯔꯕ ꯏꯃꯨꯡꯁꯤꯡ, ꯁꯣꯛꯇꯨꯅ ꯂꯩꯔꯤꯕ ꯏꯃꯨꯡꯁꯤꯡ, ꯌꯨꯝ ꯀꯩ ꯃꯩ ꯆꯥꯛꯈ꯭ꯔꯕ, ꯂꯦꯞꯇꯅ ꯗꯥꯏꯃꯟ TVꯅ ꯃꯇꯦꯡ ꯄꯥꯡꯕ ꯆꯠꯆꯔꯤ꯫ ꯃꯁꯤ ꯄꯨꯝꯅꯃꯛ ꯗꯥꯏꯃꯟ TVꯕꯨ ꯃꯤꯠꯌꯦꯡ ꯇꯥꯕꯤꯔꯤꯕ ꯑꯩꯈꯣꯏꯒꯤ ꯐꯦꯃꯤꯂꯤ ꯍꯥꯏꯖꯕ ꯇꯥꯔꯦ, ꯑꯉꯝꯕ ꯃꯇꯦꯡ ꯈꯔ ꯈꯔ ꯄꯥꯡꯕꯤꯔꯛꯄ 500,000, ꯃꯌꯥꯝꯅ ꯈꯔ ꯈꯔ ꯄꯥꯡꯕꯤꯔꯛꯄꯁꯤꯡ, ꯑꯗꯨꯒ ꯗꯥꯏꯃꯟ TVꯅ ꯂꯦꯞꯇꯅ ꯁꯟꯗꯣꯛꯆꯔꯤꯕ ꯊꯧꯔꯝꯁꯤꯡꯒꯤ ꯂꯥꯛꯄ ꯔꯦꯚꯤꯅ꯭ꯌꯨ ꯈꯨꯗꯤꯡꯃꯛ ꯄꯨꯟꯁꯤꯟꯖꯔꯒ ꯉꯁꯤꯁꯨ ꯑꯋꯥ ꯑꯅꯥ ꯇꯥꯔꯕꯁꯤꯡꯗ ꯂꯦꯞꯇꯅ ꯃꯇꯦꯡ ꯄꯥꯡꯕ ꯆꯠꯄ ꯉꯝꯖꯔꯤ꯫ ꯃꯁꯤꯒꯤꯗꯃꯛ ꯗꯥꯏꯃꯟ TVꯕꯨ ꯃꯤꯠꯌꯦꯡ ꯇꯥꯕꯤꯔꯤꯕ ꯄꯨꯝꯅꯃꯛ ꯍꯥꯏꯅꯤꯡꯉꯥꯏ ꯂꯩꯇꯅ ꯊꯥꯒꯠꯆꯔꯤ꯫ ꯌꯨꯇ꯭ꯌꯨꯕ ꯂꯥꯏꯚ ꯁ꯭ꯇ꯭ꯔꯤꯃꯤꯡꯗ ꯂꯦꯡꯁꯤꯟꯕꯤꯔꯛꯂꯤꯕ ꯃꯥꯕꯦꯝ ꯀꯛꯆꯤꯡ ꯇꯔꯥꯝꯅ ꯑꯣꯛꯆꯔꯤ, ꯔꯣꯕꯤꯇꯥ ꯗꯦꯕꯤ ꯇꯔꯥꯝꯅ ꯑꯣꯛꯆꯔꯤ꯫ Thank you very much. ꯊꯧꯔꯝ ꯁꯔꯨꯛ ꯌꯥꯕꯤꯕ ꯍꯟꯅ ꯍꯟꯅ ꯊꯥꯒꯠꯆꯔꯤ꯫ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808ꯇ ꯀꯣꯜ ꯇꯧꯕꯤꯔꯛꯇꯨꯅ ꯃꯤꯀꯨꯞ ꯑꯃꯠꯇ ꯑꯣꯏꯔꯁꯨ ꯄꯣꯊꯥꯃꯤꯟꯅꯁꯤ꯫ ꯁꯟꯗꯣꯛꯆꯔꯤꯕ ꯊꯧꯔꯝ ꯑꯍꯜ ꯂꯃꯟꯁꯤꯡ, ꯑꯦꯟꯖꯥꯏꯇꯤ, ꯁꯥꯏꯀꯥꯇ꯭ꯔꯤꯛꯁ, ꯑꯩꯈꯣꯏꯒꯤ ꯅꯣꯡꯉꯥꯟꯕꯗꯒꯤꯅ ꯅꯨꯃꯤꯠ ꯇꯥꯕ ꯐꯥꯎꯕ ꯑꯁꯤ ꯑꯅꯥꯒꯤ ꯋꯥꯔꯤ ꯉꯥꯛꯇ ꯁꯨꯝ ꯇꯥꯔ ꯂꯩꯕꯁꯤꯡ, ꯃꯤꯀꯨꯞ ꯑꯃꯠꯇ ꯑꯣꯏꯔꯁꯨ ꯄꯣꯊꯥꯃꯤꯟꯅꯁꯤ ꯍꯥꯏꯗꯨꯅ ꯊꯧꯔꯝꯁꯤꯡ ꯑꯁꯤ ꯂꯦꯞꯇꯅ ꯉꯁꯤ ꯐꯥꯎꯕ ꯁꯟꯗꯣꯛꯆꯔꯤ꯫ ꯁꯄꯣꯔꯠ ꯇꯧꯕꯤꯔꯤꯕ ꯄꯨꯝꯅꯃꯛꯄꯨꯁꯨ ꯑꯃꯨꯛꯀ ꯍꯟꯅ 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 ꯊꯥꯒꯠꯆꯔꯤ꯫ ꯊꯧꯔꯝ ꯑꯁꯤꯒꯤ ꯑꯍꯥꯟꯕ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯍꯜꯂꯣ, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯁꯤ꯫ ꯑꯩꯒꯤ ꯃꯤꯡꯁꯦ ꯃꯌꯥꯡꯂꯝꯕꯝ ꯃꯤꯅꯥꯔꯥꯅꯤ꯫ ꯑꯩ ꯏꯁꯥ ꯀꯛꯆꯤꯡꯗꯒꯤ꯫ ꯇꯔꯥꯝꯅ ꯑꯣꯛꯆꯔꯤ ꯏꯆꯦ꯫ ꯀꯔꯤ ꯃꯊꯦꯜ ꯆꯥꯕꯤꯔꯒꯦ? ꯉꯁꯤꯁꯦ ꯃꯊꯦꯜꯗꯤ ꯈꯔ ꯌꯥꯝꯃꯦ꯫ ꯑꯣꯛ ꯊꯣꯡꯕ ꯑꯃꯅꯦ, ꯏꯔꯣꯟꯕ ꯑꯃꯅꯦ, ꯑꯗꯨꯒ ꯂꯐꯨ ꯁꯤꯡꯖꯨ ꯑꯃꯒ ꯇꯧꯋꯦ꯫ ꯌꯥꯝ ꯍꯥꯎꯅ ꯆꯥꯈ꯭ꯔꯦ꯫ ꯑꯣꯛ ꯊꯣꯡꯕꯗꯣ ꯈꯔ ꯆꯥꯕ ꯌꯥꯔꯝꯗꯧ ꯃꯥꯟꯗꯦ꯫ ꯌꯥꯗꯦ, ꯌꯥꯗꯦ꯫ ꯑꯗꯨꯅ ꯈꯔ ꯆꯥꯕꯗꯤ ꯌꯥꯗꯦ, ꯑꯗꯣ ꯍꯥꯎꯗꯤ ꯍꯥꯎꯔꯦ꯫ ꯍꯧꯖꯤꯛ ꯀꯛꯆꯤꯡ ꯂꯝꯈꯥꯏꯗ ꯃꯌꯥꯝ ꯑꯗꯨꯝ ꯄꯥꯂꯤ ꯅꯥꯏꯅꯔꯒ ꯍꯥꯏꯕ ꯇꯥꯔꯦ, ꯇ꯭ꯔꯟꯗ ꯊꯣꯛꯅꯕꯁꯦ ꯑꯗꯨꯝ ꯊꯣꯛꯅꯔꯤꯕ꯭ꯔꯥ ꯏꯆꯦ? ꯀꯛꯆꯤꯡꯗ ꯀꯔꯤ ꯏꯔꯥꯡ ꯂꯩ? ꯍꯧꯖꯤꯛ ꯍꯧꯖꯤꯛ ꯑꯗꯨꯝ ꯔꯣꯁꯇꯔ ꯅꯥꯏꯔꯒ ꯑꯗꯨꯝ ꯊꯣꯛꯅꯔꯤꯕꯀꯣ꯫ ꯑꯗꯣ ꯏꯔꯥꯡꯗꯤ ꯉꯁꯤ ꯉꯔꯥꯡꯗꯨꯗꯤ ꯏꯔꯥꯡꯗꯤ ꯈꯤꯇꯪ ꯅꯦꯝꯃꯦ꯫ ꯑꯣꯀꯦ, ꯑꯦꯅꯤꯋꯦ, ꯁꯦ ꯃꯤꯀꯨꯞ ꯑꯃꯇꯁꯨ ꯄꯣꯊꯥꯃꯤꯟꯅꯁꯤ꯫ ꯀꯔꯤ ꯏꯁꯩ ꯈꯨꯗꯣꯜ ꯇꯝꯕꯤꯒꯅꯤ? ꯀꯔꯤꯕ? ꯑꯩꯒꯤ ꯇꯉꯥꯡꯅ ꯆꯤꯟꯕꯥꯟꯅ ꯇꯧꯕꯗꯣ꯫ ꯈꯨꯗꯣꯜ ꯇꯝꯕꯤꯁꯤ꯫ ꯍꯧꯖꯔꯛꯑꯒꯦ꯫ ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ, ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ, ꯑꯩꯒꯤ ꯃꯤꯠꯁꯅꯥ ꯑꯅꯤꯅ ꯇꯊꯥ ꯇꯊꯥ ꯌꯦꯡꯖꯕ, ꯅꯪꯒꯤ ꯊꯃꯣꯏ ꯍꯨꯅꯕꯅꯤ ꯑꯩꯒꯤ ꯏꯅꯥꯛꯇ ꯂꯦꯡꯗꯅ ꯂꯩꯅꯕꯅꯤ꯫ ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ꯫ ꯆꯣꯏꯆꯥꯏꯅꯔ ꯑꯩꯒꯤ ꯁꯝꯂꯥꯡꯁꯤꯅ ꯑꯩꯒꯤ ꯃꯥꯏꯊꯣꯡꯁꯤ ꯈꯨꯝꯖꯕ꯫ ꯆꯣꯏꯆꯥꯏꯅꯔ ꯑꯩꯒꯤ ꯁꯝꯂꯥꯡꯁꯤꯅ ꯑꯩꯒꯤ ꯃꯥꯏꯊꯣꯡꯁꯤ ꯈꯨꯝꯖꯕ꯫ ꯏꯀꯥꯏ ꯅꯨꯡꯁꯤ ꯌꯥꯅꯅ ꯅꯪꯒꯤ ꯄꯥꯎꯈꯨꯝ ꯉꯥꯏꯖꯕꯅꯤ꯫ ꯀꯔꯤꯅꯣ? ꯈꯨꯝꯒꯠꯇꯨꯅ ꯁꯝꯂꯥꯡꯁꯦ ꯌꯦꯡꯕꯤꯌꯨꯅꯦ ꯅꯨꯡꯁꯤꯕ꯫ ꯈꯨꯝꯒꯠꯇꯨꯅ ꯁꯝꯂꯥꯡꯁꯦ ꯌꯦꯡꯕꯤꯌꯨꯅꯦ ꯅꯨꯡꯁꯤꯕ꯫ ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ꯫ ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ꯫ ꯑꯩꯒꯤ ꯃꯤꯠꯅ ꯑꯅꯤꯅ꯫ ꯀꯩꯅꯣ? ꯑꯩꯒꯤ ꯃꯤꯠꯅ ꯑꯅꯤꯅ ꯅꯪꯕꯨ꯫ ꯁꯤꯒꯤ ꯁꯨꯔꯗꯣ꯫ ꯅꯪ ꯏꯁꯩ ꯂꯣꯏꯁꯤꯟꯖꯔꯒꯦ, ꯁꯥꯔ꯫ ꯊꯥꯒꯠꯆꯔꯤ ꯏꯆꯦ꯫ ꯅꯥꯀꯟꯗꯩꯁꯨ ꯇꯥꯛꯄ ꯑꯃꯁꯨ ꯌꯥꯎꯔꯛꯏ꯫ ꯏꯁꯩ ꯌꯥꯝ ꯐꯖꯅ ꯈꯨꯔꯣꯜ ꯇꯝꯕꯤꯔꯛꯈ꯭ꯔꯦ꯫ ꯅꯥꯎꯕꯤ, ꯅꯥꯎꯕꯤ ꯑꯃꯨꯛ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯑꯃꯗꯤ ꯂꯩꯐꯝ ꯍꯥꯏꯕꯤꯁꯤ꯫ ꯀꯛꯆꯤꯡꯗꯒꯤ ꯅꯥꯎꯕꯤ꯫ ꯇꯔꯥꯝꯅ ꯑꯣꯛꯆꯔꯤ ꯅꯥꯎꯕꯤ, ꯀꯔꯤ ꯃꯊꯦꯜ ꯆꯥꯕꯤꯔꯒꯦ? ꯑꯣꯛ ꯑꯃ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯔꯤ ꯏꯁꯩ ꯈꯨꯗꯣꯜ ꯇꯝꯕꯤꯒꯅꯤ? ꯁꯨꯝ ꯍꯧꯖꯔꯛꯑꯒꯦ꯫ ꯈꯨꯗꯣꯜ ꯇꯝꯕꯤꯁꯤ꯫ ꯅꯨꯡꯁꯤ ꯈꯪꯃꯟꯗꯦ ꯅꯪꯁꯨ, ꯀꯟꯕꯅꯤ ꯅꯪꯒꯤ ꯊꯃꯣꯏ꯫ ꯅꯨꯡꯁꯤ ꯈꯪꯃꯟꯗꯦ ꯅꯪꯁꯦ, ꯀꯟꯕꯅꯤ ꯅꯪꯒꯤ ꯊꯃꯣꯏ꯫ ꯑꯩꯕꯨ ꯌꯥꯝꯅ ꯋꯥꯍꯜꯂꯤ, ꯍꯣ, ꯑꯩꯕꯨ ꯌꯥꯝꯅ ꯇꯠꯇꯅ ꯋꯥꯍꯜꯂꯤ꯫ ꯍꯧꯈ꯭ꯔꯕ ꯊꯧꯗꯣꯛꯁꯤꯡ ꯅꯤꯡꯁꯤꯡꯂꯒ ꯃꯝꯁꯤꯜꯂꯛꯂꯦ ꯑꯩꯒꯤ ꯂꯝꯕꯤ, ꯃꯝꯁꯤꯜꯂꯛꯂꯦ ꯑꯩꯒꯤ ꯂꯝꯕꯤ꯫ ꯈꯪꯐꯝ ꯈꯪꯗ ꯋꯥꯔꯁꯨ, ꯋꯥꯀꯠꯐꯝ ꯂꯩꯇ꯭ꯔꯕ ꯑꯩꯅ ꯀꯅꯥꯗꯁꯨ ꯋꯥꯀꯠꯂꯔꯣꯏ꯫ ꯂꯝꯍꯦꯟꯕꯤ ꯊꯃꯣꯏꯅꯤ ꯈꯟꯖꯔꯒꯦ, ꯁꯤꯟꯊꯁꯅꯨ ꯄꯤꯔꯥꯡꯅ ꯅꯤꯡꯇꯝꯅ꯫ ꯌꯥꯝꯅ ꯋꯥꯀꯠꯆꯕ ꯉꯝꯗ꯭ꯔꯕ ꯊꯃꯣꯏꯁꯦ꯫ ꯄꯨꯅꯤ ꯈꯪꯂꯨꯗꯕꯅ ꯅꯨꯡꯁꯤꯕꯕꯨ ꯅꯣꯛꯆꯔꯨꯕꯅꯤ ꯊꯃꯣꯏꯁꯦ꯫ ꯄꯦꯟꯅ ꯃꯤꯅꯣꯛꯁꯦ ꯂꯣꯏꯌꯨ ꯍꯥꯏꯅ ꯇꯝꯂꯝꯂ ꯃꯥꯜꯂꯦ꯫ ꯆꯝꯅ ꯊꯥꯡꯂꯨꯕ ꯈꯣꯡꯊꯥꯡꯁꯦ ꯑꯣꯏꯔꯔꯦ ꯉꯁꯤꯗꯤ ꯇꯤꯡꯈꯪꯒꯤ ꯂꯝꯕꯤ꯫ ꯆꯝꯅ ꯊꯥꯡꯂꯨꯕ ꯈꯣꯡꯊꯥꯡꯁꯦ ꯑꯣꯏꯔꯔꯦ ꯉꯁꯤꯗꯤ ꯇꯤꯡꯈꯪꯒꯤ ꯂꯝꯕꯤ꯫ ꯊꯥꯖꯕ ꯊꯝꯂꯨꯕ ꯃꯐꯝꯗ ꯃꯈꯣꯜ ꯊꯣꯛꯅ ꯀꯞꯂꯛꯂꯦ꯫ ꯊꯥꯖꯕ ꯊꯝꯂꯨꯕ ꯃꯐꯝꯗ ꯃꯈꯣꯜ ꯊꯣꯛꯅ ꯀꯞꯂꯛꯂꯦ꯫ ꯊꯦꯝꯖꯤꯟꯕ ꯌꯥꯗꯅ ꯉꯁꯤꯗꯤ, ꯊꯦꯝꯖꯤꯟꯕ ꯌꯥꯗꯅ ꯉꯁꯤꯗꯤ ꯑꯩꯕꯨ ꯌꯥꯝꯅ ꯋꯥꯍꯜꯂꯤ꯫ ꯑꯣ, ꯑꯩꯕꯨ ꯌꯥꯝꯅ ꯇꯠꯇꯅ ꯋꯥꯍꯜꯂꯤ꯫ ꯍꯧꯈ꯭ꯔꯕ ꯊꯧꯗꯣꯛꯁꯤꯡ ꯅꯤꯡꯁꯤꯡꯂꯒ ꯃꯝꯁꯤꯜꯂꯛꯂꯦ ꯑꯩꯒꯤ ꯂꯝꯕꯤ, ꯃꯝꯁꯤꯜꯂꯛꯂꯦ ꯑꯩꯒꯤ ꯂꯝꯕꯤ꯫ ꯂꯣꯏꯁꯤꯟꯖꯔꯒꯦ꯫ ꯊꯥꯒꯠꯆꯔꯤ, ꯌꯥꯝ ꯐꯖꯅ ꯈꯨꯗꯣꯜ ꯇꯝꯕꯤꯔꯛꯈ꯭ꯔꯦ꯫ ꯑꯗꯨꯒ ꯂꯥꯏꯚ ꯆꯦꯠꯇ ꯂꯩꯕꯤꯔꯤꯕ ꯏꯆꯤꯜ ꯏꯅꯥꯎ ꯃꯌꯥꯝꯅꯁꯨ ꯊꯥꯒꯠꯄꯤꯔꯛꯏ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯥꯒꯠꯆꯔꯤ ꯃꯌꯥꯝ꯫ ꯈꯟꯕꯤꯔꯛꯄ ꯏꯁꯩ ꯈꯨꯗꯣꯜ ꯇꯝꯖꯔꯛꯀꯦ꯫ ꯁꯥꯔꯒꯤ ꯀꯣꯜ ꯂꯥꯛꯄ ꯉꯥꯏꯕ ꯑꯣꯏꯅ ꯁꯨꯔꯖꯃꯅꯤ ꯃꯇꯨꯝ, ꯄ꯭ꯔꯣꯃꯤꯂꯥ, ꯔꯣꯕꯤꯇꯥ, ꯔꯣꯅꯤ ꯑꯀꯣꯏꯖꯝ, ꯁꯣꯅꯤꯌꯥ ꯂꯃꯖꯜ, ꯉꯧꯕꯤ ꯗꯦꯕꯤ, ꯇꯔꯥꯝꯅ ꯑꯣꯛꯆꯔꯤ꯫ Thank you. ꯁꯥꯔꯒꯤ ꯃꯇꯧ ꯇꯝꯃꯒ ꯏꯁꯩ ꯑꯃ ꯈꯨꯗꯣꯜ ꯇꯝꯖꯔꯛꯀꯦ꯫ ꯈꯟꯕꯤꯔꯛꯄ ꯏꯁꯩꯅꯤ꯫ ꯏꯁꯩꯁꯤ ꯁꯣꯅꯤꯗ ꯗꯦꯗꯤꯀꯦꯠ ꯇꯧꯖꯔꯤ꯫ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯔꯤꯜ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯪꯒꯤ ꯊꯃꯣꯏ ꯄꯥꯟꯕꯤꯅꯤ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ, ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ Thank you. ꯊꯥꯒꯠꯆꯔꯤ ꯄꯨꯝꯅꯃꯛ ꯍꯟꯅ ꯍꯟꯅ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯅꯨꯡꯁꯤꯕ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯪꯒꯤ ꯊꯃꯣꯏ ꯄꯥꯟꯕꯤꯅꯤ, ꯅꯪꯒꯤ ꯃꯨꯔꯇꯤꯅꯤ, ꯅꯪꯒꯤ ꯊꯃꯣꯏ ꯄꯥꯟꯕꯤꯅꯤ꯫ Thank you. ꯂꯣꯏꯁꯤꯟꯖꯒꯦ꯫ ꯊꯥꯒꯠꯆꯔꯤ ꯄꯨꯝꯅꯃꯛꯄꯨ꯫ ꯍꯥꯟꯅ ꯏꯁꯩ ꯑꯁꯤꯕꯨ ꯊꯥꯒꯠꯄꯤꯔꯛꯄ ꯈꯨꯗꯤꯡꯃꯛ ꯍꯥꯏꯅꯤꯡꯉꯥꯏ ꯂꯩꯇꯅ ꯊꯥꯒꯠꯆꯔꯤ꯫ ꯁꯨꯔꯖꯃꯅꯤ, ꯃꯕꯦꯝ ꯀꯛꯆꯤꯡ, ꯄꯨꯔꯅꯤꯃꯥ ꯁꯦꯔꯝ, ꯇꯣꯝꯊꯤꯟ ꯌꯨꯝꯈꯥꯏꯕꯝ ꯊꯥꯒꯠꯆꯔꯤ, ꯈꯨꯃꯟ ꯕꯤꯃꯣꯂꯇꯥ ꯊꯥꯒꯠꯆꯔꯤ꯫ Thank you very much. ꯉꯁꯤꯒꯤ ꯊꯧꯔꯝ ꯑꯁꯤꯗ ꯍꯩꯇ ꯍꯩꯇ ꯈꯨꯗꯣꯜ ꯇꯝꯖꯕ ꯑꯁꯤꯗ ꯃꯌꯥꯝꯅ ꯅꯨꯡꯁꯤꯕꯤꯗꯨꯅ ꯊꯥꯒꯠꯄꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯏꯟꯇꯔꯅꯦꯠ ꯌꯥꯗ꯭ꯔꯒꯁꯨ ꯃꯤꯑꯣꯏ ꯀꯌꯥ ꯑꯃ ꯉꯁꯤꯒꯤ ꯗꯥꯏꯃꯟ TVꯕꯨ ꯅꯨꯡꯁꯤꯕꯤꯗꯨꯅ ꯊꯧꯔꯝ ꯑꯁꯤꯕꯨ ꯃꯤꯠꯌꯦꯡ ꯇꯥꯕꯤꯔꯤ꯫ ꯃꯁꯤꯒꯤꯗꯃꯛ ꯍꯟꯅ ꯍꯟꯅ ꯊꯥꯒꯠꯆꯔꯤ꯫ ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯍꯜꯂꯣ꯫ Hello. Hello, good evening, sir. Good evening, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯁꯤ꯫ ꯒꯋꯥꯗꯒꯤ ꯏꯆꯟꯅꯤ, ꯁꯥꯔ꯫ ꯏꯆꯜ, ꯇꯔꯥꯝꯅ ꯑꯣꯛꯆꯔꯤ꯫ ꯏꯆꯜ, ꯀꯔꯤ ꯃꯊꯦꯜ ꯆꯥꯕꯤꯔꯒꯦ? ꯁꯥꯔ, ꯍꯋꯥꯏ ꯊꯣꯡꯕ꯫ ꯗꯥꯜ꯫ ꯃꯊꯦꯜꯁꯨ ꯍꯋꯥꯏ ꯆꯥꯕꯤꯔꯦ꯫ ꯑꯗꯣ ꯏꯁꯩ ꯌꯥꯝ ꯐꯖꯕ ꯑꯃ ꯁꯛꯄꯤꯔꯛꯀꯗꯧ ꯃꯥꯜꯂꯤ꯫ ꯀꯔꯤ ꯏꯁꯩ ꯁꯛꯄꯤꯒꯅꯤ? ꯁꯥꯔ, ꯏꯁꯩꯁꯦ ꯃꯃꯥꯡꯗꯕꯨꯗꯤ ꯁꯛꯆꯈ꯭ꯔꯦ, ꯑꯗꯣ ꯉꯁꯤ ꯑꯃꯨꯛ ꯁꯛꯆꯔꯛꯀꯦ ꯇꯧꯕꯅꯤ꯫ ꯈꯨꯗꯣꯜ ꯇꯝꯕꯤꯁꯤ꯫ ꯁꯃꯨꯠ ꯊꯝꯕꯤꯔꯣ꯫ ꯀꯌꯥꯗ ꯅꯨꯡꯁꯤꯒꯦ ꯑꯩꯒꯤ ꯊꯃꯣꯏꯅ ꯅꯨꯡꯁꯤꯕ ꯅꯍꯥꯛꯁꯦ꯫ ꯑꯣꯜꯂꯅꯨ ꯅꯨꯡꯁꯤꯕ ꯅꯍꯥꯛꯅ ꯅꯤꯡꯉꯣꯜꯒꯤ ꯊꯃꯣꯏꯁꯦ ꯄꯨꯉꯝꯗ꯭ꯔꯦ꯫ ꯀꯌꯥꯗ ꯅꯨꯡꯁꯤꯒꯦ ꯑꯩꯒꯤ ꯊꯃꯣꯏꯅ ꯅꯨꯡꯁꯤꯕ ꯅꯍꯥꯛꯁꯦ꯫ ꯑꯣꯜꯂꯅꯨ ꯅꯨꯡꯁꯤꯕ ꯅꯍꯥꯛꯅ ꯅꯤꯡꯉꯣꯜꯒꯤ ꯊꯃꯣꯏꯁꯦ ꯄꯨꯉꯝꯗ꯭ꯔꯦ꯫ ꯂꯧꯖꯔꯤꯕꯤ ꯂꯩꯔꯥꯡꯅꯤ ꯑꯩꯗꯤ, ꯂꯧꯖꯔꯤꯕꯤ ꯂꯩꯔꯥꯡꯅꯤ ꯑꯩꯗꯤ꯫ ꯂꯩꯔꯥꯡ ꯂꯩꯈꯣꯛꯇꯒꯤ ꯐꯠꯆꯔꯣꯏ, ꯊꯃꯣꯏꯗꯣ ꯏꯐꯨꯟꯗ ꯁꯤꯟꯅꯕꯤꯌꯨ, ꯄꯥꯈꯪꯒꯤ ꯊꯃꯣꯏꯅ ꯂꯩꯔꯥꯡꯗ ꯂꯣꯠꯆꯒꯦ꯫ ꯂꯩꯔꯥꯡ ꯂꯩꯈꯣꯛꯇꯒꯤ ꯐꯠꯆꯔꯣꯏ, ꯊꯃꯣꯏꯗꯣ ꯏꯐꯨꯟꯗ ꯁꯤꯟꯅꯕꯤꯌꯨ꯫ ꯏꯁꯩꯁꯦ, ꯏꯁꯩ ꯁꯛ ꯁꯛꯅ ꯀꯣꯜ ꯇꯠꯈ꯭ꯔꯦ꯫ ꯏꯌꯥꯝꯕ ꯁꯦꯛꯁꯄꯤꯌꯔ, ꯇꯔꯥꯝꯅ ꯑꯣꯛꯆꯔꯤ꯫ ꯔꯥꯅꯤꯕꯂꯥ ꯂꯩꯁꯥꯡꯊꯦꯝ, ꯕꯦꯕꯤ, ꯁꯨꯔꯖꯃꯅꯤ, ꯑꯆꯣꯝ ꯂꯤꯟꯊꯣꯏ ꯏꯌꯥꯝꯕ, ꯇꯔꯥꯝꯅ ꯑꯣꯛꯆꯔꯤ꯫ ꯁꯣꯅꯤꯌꯥ ꯂꯥꯡꯒꯣꯜꯖꯝ, ꯇꯔꯥꯝꯅ ꯑꯣꯛꯆꯔꯤ꯫ ꯁꯣꯅꯤ, ꯄꯨꯔꯅꯤꯃꯥ ꯁꯦꯔꯥꯝ, ꯔꯟꯖꯅꯥ ꯍꯤꯖꯝ, ꯏꯌꯥꯝꯕ ꯃꯇꯨꯝ, ꯏꯃꯣꯆꯥ ꯃꯇꯨꯝ ꯄ꯭ꯔꯃꯤꯂꯥ ꯆꯅꯨ ꯇꯔꯥꯝꯅ ꯑꯣꯛꯆꯔꯤ꯫ ꯊꯧꯔꯝ ꯑꯁꯤꯗ ꯁꯤꯖꯤꯟꯅꯖꯔꯤꯕ ꯅꯝꯕꯔ 7005707808ꯇ ꯀꯣꯜ ꯇꯧꯕꯤꯔꯛꯇꯨꯅ ꯃꯤꯀꯨꯞ ꯑꯃꯇ ꯑꯣꯏꯔꯁꯨ ꯄꯣꯊꯥꯃꯤꯟꯅꯁꯤ꯫ ꯍꯜꯂꯣ꯫ Hello, sir. ꯇꯔꯥꯝꯅ ꯑꯣꯛꯆꯔꯤ, ꯃꯤꯡ ꯑꯃꯗꯤ ꯂꯩꯐꯝ ꯍꯥꯏꯕꯤꯌꯨ꯫ ꯑꯩ ꯀꯛꯆꯤꯡ ꯈꯨꯟꯌꯥꯏꯗꯒꯤ ꯅꯥꯎꯔꯦꯝ ꯃꯕꯦꯝ꯫ ꯀꯔꯤ ꯃꯊꯦꯜ ꯆꯥꯕꯤꯔꯒꯦ? ꯉꯁꯤꯗꯤ ꯉꯥ ꯊꯣꯡꯕ ꯑꯃ ꯆꯥꯖꯔꯦ꯫ ꯍꯥꯏ ꯍꯥꯏ꯫ ꯃꯊꯦꯜꯁꯨ ꯑꯍꯥꯎꯕ ꯑꯃ ꯆꯥꯕꯤꯔꯦ꯫ ꯏꯁꯩ ꯌꯥꯝ ꯐꯖꯕ ꯑꯃ ꯁꯛꯄꯤꯔꯛꯀꯗꯧ ꯃꯥꯜꯂꯤ꯫ ꯀꯔꯤ ꯏꯁꯩ ꯁꯛꯄꯤꯒꯅꯤ? ꯑꯣꯖꯥ ꯀꯨꯟꯖꯕꯤꯍꯥꯔꯤꯒꯤ ꯑꯝꯇ ꯁꯛꯆꯔꯒꯦ꯫ ꯈꯨꯗꯣꯜ ꯇꯝꯕꯤꯌꯨ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯎꯅ ꯎꯅ ꯇꯥꯝꯅꯔ ꯄꯨꯟꯁꯤꯅꯤ, ꯁꯛ ꯈꯪꯅꯗꯕ ꯂꯝꯂꯥꯟꯕ ꯑꯃꯒꯨꯝ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ꯫ ꯅꯣꯡꯃꯇꯁꯨ ꯌꯦꯡꯍꯧꯗꯦ ꯄꯥꯝꯃꯨꯏ ꯈꯟꯅ, ꯅꯨꯡꯁꯤ ꯃꯥꯏꯊꯣꯡ ꯏꯃꯤꯠꯁꯤꯅ ꯄꯦꯟꯅ꯫ ꯑꯔꯦꯞꯄꯅꯤ ꯈꯜꯂꯨꯏ ꯍꯧꯈꯤꯕ ꯄꯨꯟꯁꯤꯅ, ꯅꯪꯒ ꯑꯩꯒ ꯂꯩꯅꯔꯤꯕ ꯃꯔꯤꯁꯦ, ꯅꯪꯒ ꯑꯩꯒ ꯂꯩꯅꯔꯤꯕ ꯃꯔꯤꯁꯦ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯃꯣꯜꯂꯕ ꯈꯨꯠꯁꯥꯅ ꯇꯅꯤꯡꯅ ꯄꯥꯏꯔꯒ, ꯂꯦꯡꯈꯤꯕ ꯑꯉꯧꯕ ꯀꯨꯟꯗꯣ ꯐꯔꯦ, ꯑꯩꯒꯤ ꯈꯟꯅ ꯍꯤꯡꯂꯝꯕ ꯄꯨꯟꯁꯤꯅ ꯉꯁꯤꯗꯤ ꯑꯣꯏꯍꯧꯔꯦ ꯀꯥꯟꯅꯗ꯭ꯔꯕ ꯋꯥꯔꯤ꯫ ꯇꯨꯝꯗꯅ ꯃꯪꯂꯨꯕ ꯃꯪꯂꯥꯜ ꯑꯃꯒꯨꯝ, ꯇꯨꯝꯗꯅ ꯃꯪꯂꯨꯕ ꯃꯪꯂꯥꯜ ꯑꯃꯒꯨꯝ, ꯆꯠꯈ꯭ꯔꯦ ꯅꯪꯗꯤ ꯁꯥꯒꯩ ꯑꯃꯗ ꯅꯣꯛꯅ, ꯆꯠꯈ꯭ꯔꯦ ꯅꯪꯗꯤ ꯁꯥꯒꯩ ꯑꯃꯗ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯁꯥꯔ, ꯂꯣꯏꯔꯒꯦ꯫ ꯎꯅ ꯎꯅ ꯇꯥꯟꯅꯔ ꯄꯨꯟꯁꯤꯅꯤ, ꯁꯛ ꯈꯪꯅꯗꯕ ꯂꯝꯂꯥꯟꯕ ꯑꯃꯒꯨꯝ꯫ ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏꯅꯤ꯫ ꯊꯥꯒꯠꯆꯔꯤ꯫ ꯂꯥꯏꯚ ꯆꯦꯠꯇ ꯂꯩꯕꯤꯔꯤꯕ ꯃꯌꯥꯝꯅꯁꯨ ꯊꯥꯒꯠꯄꯤꯔꯛꯏ, ꯈꯨꯕꯥꯛ ꯍꯧꯅ ꯈꯨꯕꯤꯔꯤ ꯏꯁꯩꯁꯤꯒꯤꯗꯃꯛꯇ꯫ ꯃꯌꯥꯝꯕꯨꯁꯨ ꯊꯥꯒꯠꯆꯔꯤ, ꯁꯥꯔꯕꯨꯁꯨ ꯊꯥꯒꯠꯆꯔꯤ꯫ ꯊꯥꯒꯠꯆꯔꯤ꯫ ꯁꯥꯔ, ꯏꯁꯩꯁꯤ ꯗꯥꯏꯃꯟꯁꯤꯕꯨ ꯐꯪꯉꯗꯤ ꯍꯦꯛꯇ ꯏꯁꯩꯁꯨ ꯀꯥꯎꯏ, ꯈꯣꯟꯁꯨ ꯅꯤꯛꯏ, ꯍꯦꯛꯇ ꯌꯥꯗꯦ꯫ ꯀꯩꯝꯇ ꯄꯥꯈꯠꯀꯨꯝꯁꯤ, ꯅꯨꯡꯇꯤꯒꯤ ꯎꯅ ꯂꯩꯔꯕ ꯑꯩꯈꯣꯏ ꯑꯃꯠꯇꯅꯤ, ꯑꯩꯈꯣꯏ ꯏꯆꯤꯜ ꯏꯅꯥꯎ ꯑꯃꯠꯇꯅꯤ, ꯏꯃꯨꯡ, ꯐꯦꯃꯤꯂꯤ ꯑꯃꯠꯇꯅꯤ꯫ ꯍꯩꯇꯦ, ꯍꯩꯇꯦ, ꯌꯥꯝꯗꯤ ꯄꯥꯝꯖꯕ ꯏꯁꯩꯗꯤ꯫ ꯌꯥꯝ ꯐꯖꯅ ꯁꯛꯄꯤꯔꯛꯈ꯭ꯔꯦ꯫ ꯑꯗꯨꯒ ꯂꯥꯏꯚ ꯆꯦꯠꯇ ꯂꯩꯕꯤꯔꯤꯕ ꯃꯌꯥꯝ, ꯏꯆꯤꯜ ꯏꯅꯥꯎ ꯃꯌꯥꯝꯅꯁꯨ ꯊꯥꯒꯠꯄꯤꯔꯛꯏ꯫ ꯃꯌꯥꯝꯕꯨꯁꯨ ꯊꯥꯒꯠꯆꯔꯦ, ꯁꯥꯔꯕꯨꯁꯨ ꯊꯥꯒꯠꯆꯔꯦ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯌꯥꯏꯐꯔꯦ꯫ ꯑꯣ, ꯅꯪꯅ ꯁꯥꯒꯩ ꯑꯃꯒꯤ ꯃꯧꯅꯤ, ꯑꯩꯅ ꯅꯪꯒꯤ ꯀꯥꯏꯅ ꯈꯣꯡꯂꯣꯏ꯫ Hello. Hello, good evening, sir. Good evening, ꯇꯔꯥꯝꯅ ꯑꯣꯛꯆꯔꯤ꯫ ꯀꯩꯁꯥꯝꯊꯣꯡ ꯂꯥꯡꯕꯟ ꯂꯩꯀꯥꯏ ꯕꯦꯂꯥꯃ ꯔꯣꯕꯤꯇꯥꯅꯤ, ꯁꯥꯔ꯫ ꯔꯣꯕꯤꯇꯥ, ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ, ꯔꯣꯕꯤꯇꯥ? ꯁꯥꯔ, ꯏꯔꯣꯟꯕꯒ ꯀꯥꯡꯁꯣꯏ ꯑꯗꯨꯝ ꯆꯥꯔꯦ꯫ ꯍꯧꯖꯤꯛꯁꯦ ꯔꯣꯕꯤꯇꯥ ꯍꯣꯏꯒꯤ ꯂꯩꯀꯥꯏꯗ ꯀꯔꯤ ꯀꯔꯤ ꯏꯔꯥꯡꯒ ꯂꯩꯕꯤ? ꯁꯥꯔ, ꯀꯩꯁꯨ ꯊꯣꯏꯗꯣꯛꯄ ꯂꯩꯇꯦ꯫ ꯑꯩꯗꯤ ꯗꯣꯛꯇꯔꯗ ꯑꯩꯈꯣꯏ ꯃꯃꯥꯒꯤ ꯂꯩꯔꯤꯕ꯫ ꯑꯣ, ꯏꯃꯥ ꯍꯛꯆꯥꯡ ꯅꯨꯡꯉꯥꯏꯕꯤꯗꯕꯀꯣ? ꯃꯃꯥ ꯀꯔꯤ ꯑꯅꯥꯕ ꯑꯣꯏꯕꯤꯕꯅꯣ? ꯊꯕꯥꯛꯇꯣ ꯈꯔ ꯅꯥꯔꯛꯄ꯫ ꯗꯣꯛꯇꯔꯗꯨꯗ ꯑꯗꯨꯝ ꯗꯣꯛꯇꯔꯗ ꯄꯨꯈꯠꯂꯨꯕ꯫ ꯑꯣꯀꯦ꯫ ꯃꯤꯀꯨꯞ ꯑꯃꯠꯇꯁꯨ ꯍꯧꯖꯤꯛꯁꯦ ꯍꯣꯁꯄꯤꯇꯥꯜꯗ ꯂꯩꯕꯤꯔꯤꯔꯥ? ꯍꯣꯁꯄꯤꯇꯥꯜꯗ ꯂꯩꯌꯦ꯫ ꯑꯗꯣ ꯑꯩ ꯋꯥꯀꯤꯡ ꯑꯣꯏꯅ ꯊꯣꯛꯂꯛꯄ꯫ ꯑꯗꯣ ꯏꯁꯩ ꯃꯤꯀꯨꯞ ꯑꯃꯠꯇꯁꯨ ꯄꯣꯊꯥꯃꯤꯟꯅꯁꯤ꯫ ꯀꯔꯤ ꯏꯁꯩ ꯈꯨꯂꯣꯜ ꯇꯝꯕꯤꯒꯅꯤ? ꯂꯝꯇꯥ ꯊꯥꯁꯨ ꯀꯩꯅꯣ ꯇꯧꯔꯛꯀꯗꯧꯔꯕꯅꯤꯅ ꯏꯁꯩ ꯑꯃꯈꯛꯇ ꯁꯛꯆꯒꯦ꯫ ꯈꯨꯗꯣꯜ ꯇꯝꯕꯤꯁꯤ꯫ ꯅꯤꯡꯁꯤꯡꯂꯔꯦ ꯈꯦꯠꯅꯕ ꯋꯥꯔꯤꯁꯦ ꯄꯨꯗꯨꯅ ꯂꯥꯛꯂꯃꯥꯅꯦ ꯂꯝꯇꯥ ꯊꯥ ꯅꯪꯅ꯫ ꯅꯤꯡꯁꯤꯡꯂꯔꯦ ꯈꯦꯠꯅꯕ ꯋꯥꯔꯤꯁꯦ ꯄꯨꯗꯨꯅ ꯂꯥꯛꯂꯃꯥꯅꯦ ꯂꯝꯇꯥ ꯊꯥ ꯅꯪꯅ꯫ ꯑꯗꯨ ꯑꯩꯒꯤ ꯍꯧꯈ꯭ꯔꯕ, ꯑꯗꯨ ꯑꯩꯒꯤ ꯍꯧꯈ꯭ꯔꯕ ꯋꯥꯔꯤ ꯀꯌꯥꯅ ꯊꯃꯣꯏꯗ ꯃꯩꯆꯥꯛꯄꯨ ꯄꯤꯔꯔꯤ꯫ ꯅꯤꯡꯁꯤꯡꯂꯔꯦ ꯈꯜꯂꯕ ꯋꯥꯔꯤꯁꯦ ꯄꯨꯗꯨꯅ ꯂꯥꯛꯂꯃꯥꯅꯦ ꯂꯝꯇꯥ ꯊꯥ ꯅꯪꯅ, ꯂꯝꯇꯥ ꯊꯥ ꯅꯪꯅ꯫ ꯅꯪꯒꯤ ꯑꯩꯒꯤ ꯋꯥꯔꯤ ꯀꯌꯥꯅ ꯂꯩꯍꯧꯔꯤ ꯊꯃꯣꯏꯗ ꯅꯤꯡꯅꯅ ꯁꯨꯝ꯫ ꯅꯪꯒꯤ ꯑꯩꯒꯤ ꯋꯥꯔꯤ ꯀꯌꯥꯅ ꯂꯩꯍꯧꯔꯤ ꯊꯃꯣꯏꯗ ꯅꯤꯡꯅꯅ ꯁꯨꯝ꯫ ꯀꯥꯎꯔꯒꯦ ꯈꯟꯕꯁꯨ ꯍꯦꯟꯕꯁꯨ ꯀꯥꯎꯂꯛꯇꯔꯦ꯫ ꯂꯥꯛꯂꯔꯣꯏ ꯌꯥꯗ꯭ꯔꯕ ꯔꯤꯇꯨ ꯆꯤꯛꯅ ꯅꯤꯡꯁꯤꯡꯂꯔꯣꯏ ꯈꯜꯂꯕ ꯋꯥꯔꯤꯁꯦ ꯄꯨꯗꯨꯅ ꯂꯥꯛꯂ ꯃꯥꯜꯂꯦ ꯂꯝꯇꯥ ꯊꯥꯅ ꯂꯝꯇꯥ ꯊꯥꯅ ꯎꯕꯤꯗ꯭ꯔꯕ ꯄꯤꯔꯥꯡꯁꯦ ꯀꯥꯏꯔꯕ ꯊꯃꯣꯏꯒꯤ ꯇꯦꯛꯄ ꯈꯣꯟꯖꯦꯜꯁꯦ ꯎꯕꯤꯗ꯭ꯔꯕ ꯄꯤꯔꯥꯡꯁꯦ ꯀꯥꯏꯔꯕ ꯊꯃꯣꯏꯒꯤ ꯇꯦꯛꯄ ꯈꯣꯟꯖꯦꯜꯁꯦ ꯆꯤꯡꯈꯗ ꯂꯨꯍꯥꯡꯂꯕ ꯆꯤꯡꯈꯗ ꯂꯨꯍꯥꯡꯂꯕ ꯃꯥꯂꯪꯒꯤ ꯄꯣꯠꯇ ꯁꯥꯍꯤꯇ꯭ꯌꯒꯤ ꯃꯩꯈꯨꯅ ꯅꯤꯡꯁꯤꯡꯖꯔꯤꯛꯂꯕ ꯋꯥꯔꯤꯁꯤ ꯄꯨꯗꯨꯅ ꯂꯥꯛꯂ ꯃꯥꯜꯂꯦ ꯂꯝꯇꯥ ꯊꯥꯅ ꯂꯝꯇꯥ ꯊꯥꯅ꯫ ꯊꯥꯒꯠꯆꯔꯤ ꯔꯣꯕꯤꯇꯥ, ꯏꯁꯩ ꯌꯥꯝ ꯐꯖꯅ ꯈꯨꯗꯣꯜ ꯇꯝꯕꯤꯔꯛꯈ꯭ꯔꯦ꯫ ꯂꯥꯏꯚ ꯆꯦꯠꯇ ꯂꯩꯕꯤꯔꯤꯕ ꯃꯌꯥꯝꯅꯁꯨ ꯊꯥꯒꯠꯄꯤꯔꯛꯏ꯫ Thank you, sir. ꯏꯃꯥꯁꯨ ꯅꯥꯕ ꯐꯕ ꯑꯣꯏꯔꯁꯅꯨ, ꯑꯗꯨꯒ ꯆꯦꯛꯁꯤꯟꯅ ꯂꯩꯃꯤꯟꯅꯁꯤ, ꯍꯣꯁꯄꯤꯇꯥꯜꯗ ꯂꯩꯔꯁꯨ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯗꯣ ꯏꯁꯩꯁꯦ ꯏꯌꯥꯝꯕ ꯏꯃꯣꯆꯥ ꯑꯗꯨꯒ ꯄꯨꯔꯅꯤꯃꯥ ꯁꯦꯔꯥꯝꯅ ꯈꯟꯕꯤꯔꯛꯄ ꯏꯁꯩꯅꯤ꯫ ꯏꯌꯥꯝꯕ ꯏꯃꯣꯆꯥ ꯑꯃꯗꯤ ꯄꯨꯔꯅꯤꯃꯥ ꯁꯦꯔꯥꯝꯗ ꯗꯦꯗꯤꯀꯦꯠ ꯇꯧꯖꯒꯦ꯫ ꯏꯁꯩ ꯃꯇꯦꯛ ꯑꯃꯇꯪ ꯈꯨꯗꯣꯜ ꯇꯝꯖꯔꯛꯀꯦ꯫ ꯀꯣꯂꯔ ꯉꯥꯛꯇꯪ ꯄꯥꯏꯕꯤꯁꯤ, ꯋꯥꯔꯧꯕꯤꯔꯣꯏ꯫ ꯃꯔꯛ ꯃꯔꯛꯇ ꯏꯁꯩꯁꯨ ꯃꯇꯦꯛ ꯃꯇꯦꯛ ꯁꯛꯑ ꯁꯨꯝ ꯌꯥꯎꯔꯛꯀꯦꯕ ꯄ꯭ꯔꯣꯒ꯭ꯔꯥꯝ ꯅꯨꯡꯉꯥꯏꯅꯕ꯫ ꯂꯩꯈꯣꯛꯇ ꯁꯦꯝꯈꯔꯦ꯫ ꯂꯩꯊꯣꯛꯅ ꯑꯩꯅ ꯆꯣꯝꯂꯒ ꯅꯥꯆꯣꯝꯅ ꯃꯤꯅ ꯁꯦꯝꯈꯔꯦ꯫ ꯅꯍꯥꯛꯄꯨ ꯁꯪꯖꯕ ꯑꯩꯍꯥꯛꯇꯤ ꯒꯨꯂꯥꯞꯀꯤ ꯇꯤꯡꯈꯪ ꯑꯣꯏꯍꯧꯔꯦ꯫ ꯂꯩꯈꯣꯛꯅ ꯑꯩꯅ ꯆꯣꯝꯂꯒ ꯅꯥꯆꯣꯝꯅ ꯃꯤꯅ ꯁꯦꯝꯈꯔꯦ꯫ ꯂꯩꯈꯣꯛꯅ ꯑꯩꯅ ꯆꯣꯝꯂꯒ ꯅꯥꯆꯣꯝꯅ ꯃꯤꯅ ꯁꯦꯝꯈꯔꯦ꯫ ꯂꯩꯆꯤꯜꯋꯣ ꯅꯪꯕꯨꯅꯦ ꯍꯥꯡꯍꯜꯂꯣꯅꯦ ꯑꯇꯤꯌꯥꯁꯤ ꯇꯠꯄꯤꯔꯝꯃꯨ ꯊꯥꯕꯜ꯫ ꯅꯆꯤꯠꯇꯗꯤ ꯅꯍꯥꯛꯅ ꯅꯍꯥꯛꯇꯤ ꯂꯝꯂꯥꯟꯕꯤ ꯌꯥꯏꯐꯕ ꯀꯅꯥꯒꯤ ꯈꯣꯡꯂꯣꯏ ꯌꯦꯡꯖꯍꯧꯕ ꯅꯠꯇꯅ ꯀꯔꯤꯁꯨ ꯉꯝꯍꯧꯗꯦ ꯈꯥꯝꯖꯕ ꯅꯍꯥꯛꯄꯨ꯫ ꯑꯣꯏꯈꯔꯦ ꯅꯍꯥꯛꯇꯤ ꯂꯝꯂꯥꯟꯕꯤ ꯌꯥꯏꯐꯕ ꯀꯅꯥꯒꯤ ꯈꯣꯡꯂꯣꯏ ꯌꯦꯡꯖꯍꯧꯕ ꯅꯠꯇꯅ ꯀꯔꯤꯁꯨ ꯉꯝꯍꯧꯗꯦ ꯈꯥꯝꯖꯕ ꯅꯍꯥꯛꯄꯨ꯫ ꯍꯜꯂꯒꯦ ꯑꯩꯍꯥꯛꯇꯤ ꯅꯤꯡꯉꯝꯗ ꯂꯥꯛꯈꯤꯕ ꯂꯝꯕꯤꯗ ꯏꯊꯟꯇ꯫ ꯂꯩꯈꯣꯛꯅ ꯑꯩꯅ ꯆꯣꯝꯂꯒ ꯅꯥꯆꯣꯝꯅ ꯃꯤꯅ ꯁꯦꯝꯈꯔꯦ꯫ ꯂꯩꯈꯣꯛꯅ ꯑꯩꯅ ꯆꯣꯝꯂꯒ ꯅꯥꯆꯣꯝꯅ ꯃꯤꯅ ꯁꯦꯝꯈꯔꯦ꯫ ꯍꯥꯏ ꯍꯥꯏ꯫ Thank you. ꯊꯥꯒꯠꯄꯤꯔꯛꯄ ꯄꯨꯝꯅꯃꯛ ꯍꯥꯏꯅꯤꯡꯉꯥꯏ ꯊꯥꯒꯠꯆꯔꯤ꯫ ꯅꯍꯥꯛꯀꯤ ꯋꯥꯍꯩ ꯈꯨꯗꯤꯡꯗ ꯊꯥꯖꯔꯨꯏ ꯅꯍꯥꯛꯁꯦ ꯑꯩꯒꯤꯅꯤ꯫ ꯑꯗꯨꯕꯨ ꯋꯥꯔꯧꯗꯦ ꯅꯉꯣꯟꯗ꯫ ꯄꯥꯝꯗꯕ ꯑꯩꯇꯒꯤ ꯏꯔꯥꯜꯅꯤ꯫ ꯅꯍꯥꯛꯀꯤ ꯋꯥꯍꯩ ꯈꯨꯗꯤꯡꯗ ꯊꯥꯖꯔꯨꯏ ꯅꯍꯥꯛꯁꯦ ꯑꯩꯒꯤꯅꯤ꯫ ꯑꯗꯨꯕꯨ ꯋꯥꯔꯧꯗꯦ ꯅꯉꯣꯟꯗ꯫ ꯄꯥꯝꯗꯕ ꯑꯩꯇꯒꯤ ꯏꯔꯥꯜꯅꯤ꯫ ꯁꯤꯟꯊꯔꯤꯕ ꯄꯤꯔꯥꯡꯒꯤ ꯂꯃꯟꯗꯤ ꯅꯊꯛꯇ ꯇꯥꯗꯕ ꯑꯣꯏꯁꯅꯨ꯫ ꯂꯩꯈꯣꯛꯅ ꯑꯩꯅ ꯁꯣꯝꯂꯒ ꯂꯥꯆꯣꯡꯅ ꯃꯤꯅ ꯁꯦꯝꯈꯔꯦ꯫ ꯂꯩꯈꯣꯛꯅ ꯑꯣꯂꯦꯟ ꯁꯣꯝꯂꯒ ꯂꯥꯆꯣꯡꯅ ꯃꯤꯅ ꯁꯦꯝꯈꯔꯦ꯫ ꯅꯍꯥꯛꯄꯨ ꯁꯪꯖꯕ ꯑꯩꯍꯥꯛꯇꯤ ꯒꯨꯂꯥꯞꯀꯤ ꯇꯤꯡꯈꯪ ꯑꯣꯏꯍꯧꯔꯦ꯫ ꯂꯩꯈꯣꯛꯅ ꯑꯩꯅ ꯁꯣꯝꯂꯒ ꯅꯥꯆꯣꯝꯅ ꯃꯤꯅ ꯁꯦꯝꯈꯔꯦ꯫ ꯂꯩꯈꯣꯛꯅ ꯑꯩꯅ ꯁꯣꯝꯂꯒ ꯅꯥꯆꯣꯝꯅ ꯃꯤꯅ ꯁꯦꯝꯈꯔꯦ꯫ Thank you. Ranjana and Boinao, thank you. ꯊꯧꯔꯝ ꯁꯔꯨꯛ ꯌꯥꯕꯤꯔꯛꯇꯨꯅ ꯍꯩꯇ ꯍꯩꯇ ꯈꯨꯗꯣꯜ ꯇꯝꯖꯕ ꯑꯁꯤꯗ ꯃꯌꯥꯝ ꯄꯨꯝꯅꯃꯛꯅ ꯊꯥꯒꯠꯄꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯍꯟꯗꯛꯁꯦ ꯈꯣꯟꯗꯤ ꯈꯔ ꯁꯤꯔꯤ꯫ ꯑꯩꯁꯦ ꯍꯟꯗꯛꯁꯦ ꯈꯔ ꯆꯦꯟꯊꯣꯛ ꯆꯦꯟꯁꯤꯟ ꯈꯔ ꯀꯜꯂꯤ, ꯑꯗꯨꯅꯅꯤ꯫ ꯍꯌꯦꯡꯗꯒꯤꯗꯤ ꯈꯔꯗꯤ ꯀꯣꯝꯃꯛꯑꯅꯤ꯫ ꯑꯗꯨ ꯈꯣꯟ ꯁꯤꯗ꯭ꯔꯀꯥꯟꯗ ꯑꯃꯨꯛ ꯐꯖꯅ ꯑꯃꯨꯛ ꯁꯛꯆꯔꯛꯀꯦ꯫ ꯍꯧꯖꯤꯛꯀꯤ ꯑꯣꯏꯅꯗꯤ ꯑꯁꯣꯏ ꯑꯉꯥꯝ ꯌꯥꯎꯔꯒꯁꯨ ꯄꯨꯝꯅꯃꯛꯅ ꯉꯥꯛꯄꯤꯒꯅꯤ꯫ Thank you. ꯃꯤꯑꯣꯏ 60 ꯍꯦꯟꯅ ꯂꯥꯏꯚ ꯆꯦꯠꯇ ꯂꯩꯕꯤꯔꯤ ꯉꯁꯤꯒꯤ ꯌꯨꯇꯨꯕ ꯂꯥꯏꯚ ꯁ꯭ꯇ꯭ꯔꯤꯃꯤꯡꯗ꯫ ꯃꯤꯑꯣꯏ ꯀꯌꯥ ꯑꯃꯁꯨ ꯉꯁꯤꯒꯤ TV channel, MCTV, GTPN TV channel ꯑꯃꯗꯤ ISCOMꯗ ꯃꯤꯠꯌꯦꯡ ꯇꯥꯕꯤꯔꯤ꯫ ꯔꯦꯗꯤꯑꯣꯒꯤ ꯑꯦꯞꯁꯇ ꯈꯨꯠꯁꯦꯝ ꯂꯥꯏꯚ ꯃꯥꯂꯦꯝ ꯁꯤꯟꯕ ꯊꯨꯡꯅ ꯃꯌꯥꯝ ꯄꯨꯟꯅ ꯊꯧꯔꯝ ꯑꯁꯤ ꯍꯧꯖꯤꯛ ꯍꯧꯖꯤꯛ ꯁꯔꯨꯛ ꯌꯥꯕꯤꯔꯤ꯫ Thank you. ꯍꯟꯅ ꯍꯟꯅ ꯊꯥꯒꯠꯆꯔꯤ꯫ ꯂꯥꯏꯚ ꯆꯦꯠꯇ ꯂꯦꯡꯁꯤꯟꯕꯤꯔꯛꯄ ꯃꯌꯥꯝ ꯄꯨꯝꯅꯃꯛ ꯃꯤꯡ ꯑꯣꯏꯅ ꯂꯣꯏꯅ ꯄꯥꯊꯣꯛꯄ ꯅꯪꯖꯗ꯭ꯔꯒꯁꯨ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯍꯜꯂꯣ꯫ ꯍꯜꯂꯣ꯫ ꯍꯜꯂꯣ, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ, ꯇꯥꯖꯩ꯫ ꯃꯤꯡ ꯂꯩꯐꯝ ꯍꯥꯏꯕꯤꯁꯤ꯫ ꯍꯩꯕꯨꯡꯄꯤꯗꯒꯤ ꯏꯃꯥ ꯏꯕꯦꯝꯆꯥꯅꯤ꯫ ꯇꯔꯥꯝꯅ ꯑꯣꯛꯆꯔꯤ ꯏꯃꯥ꯫ ꯏꯃꯥ, ꯀꯔꯤ ꯃꯊꯦꯜ ꯆꯥꯕꯤꯔꯒꯦ? ꯉꯁꯤꯁꯦ ꯎꯁꯣꯞ ꯑꯃ ꯇꯧꯋꯦꯅ ꯃꯔꯣꯏ ꯊꯣꯡꯕꯋꯣ, ꯎꯇꯤꯋꯣ, ꯄꯀꯧꯔꯥ ꯊꯣꯡꯕ, ꯀꯩ ꯀꯩ ꯌꯥꯝ ꯐꯅ ꯃꯥꯅꯤꯅꯦ꯫ ꯆꯥꯔꯦ꯫ ꯃꯊꯦꯜ ꯌꯥꯝ ꯆꯥꯕꯤꯔꯦ꯫ ꯑꯗꯨ ꯏꯁꯩꯁꯦ ꯐꯖꯕ ꯃꯤꯛꯁ ꯑꯣꯏꯕ ꯏꯁꯩ ꯑꯃ ꯁꯛꯄꯤꯔꯛꯀꯗꯧ ꯃꯥꯜꯂꯤ꯫ ꯅꯦꯠꯋꯥꯛꯁꯤꯅꯅꯦ ꯃꯈꯣꯟꯁꯦ ꯅꯣꯡꯒ ꯕꯕ ꯇꯥꯁꯜꯂꯛꯄꯁꯤꯗꯅꯦ ꯏꯆꯥꯒꯤ ꯃꯈꯣꯟꯁꯦ ꯑꯩꯅ ꯁꯨꯝꯅꯦ ꯑꯍꯟꯒꯤ ꯑꯣꯏꯕꯅꯤꯅ ꯂꯧꯕꯁꯦ ꯏꯉꯝ ꯉꯝꯗ꯭ꯔꯦ꯫ ꯏꯃꯥ, ꯀꯔꯤ ꯏꯁꯩ ꯈꯨꯗꯣꯜ ꯇꯝꯕꯤꯒꯅꯤ? ꯏꯁꯩꯁꯦ ꯑꯩ ꯁꯨꯝ ꯈꯔ ꯐꯥꯕ ꯑꯃ ꯍꯦꯛꯇ ꯁꯛꯑꯒꯦ ꯏꯃꯥ꯫ ꯈꯨꯗꯣꯜ ꯇꯝꯕꯤꯁꯤ ꯏꯃꯥ꯫ ꯅꯠꯇꯦ, ꯏꯆꯥꯕꯨ ꯀꯩ ꯏꯟꯖꯥꯡ ꯆꯥꯔꯒꯦ? ꯉꯁꯤꯁꯦ ꯏꯃꯥ, ꯆꯋꯥꯏꯒ ꯁꯣꯏꯕꯨꯝꯒ ꯑꯃ ꯏꯔꯣꯜꯂꯦ, ꯑꯗꯨꯒ ꯌꯦꯟ ꯑꯃ ꯉꯧꯔꯦ꯫ ꯑꯗꯨꯗꯤ ꯆꯥꯕ ꯌꯥꯗꯦ꯫ ꯃꯃꯥꯅ ꯃꯆꯥ ꯄꯥꯝꯃꯦꯅꯦ ꯑꯗꯨꯗꯤ꯫ ꯑꯥꯎ꯫ ꯍꯣꯏ, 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 ꯏꯃꯥ, ꯀꯩꯅꯣ ꯇꯧ, ꯏꯁꯩ ꯃꯇꯦꯛ ꯑꯃ ꯁꯨꯝ ꯁꯛꯀꯦꯅ ꯋꯥꯈꯜꯁꯦ ꯉꯁꯤꯗꯤ ꯈꯤꯇꯪ ꯁꯨꯝ ꯀꯩꯅꯣꯝ ꯇꯧꯋꯦꯅ ꯁꯨꯝ ꯅꯨꯡꯉꯥꯏꯕ ꯑꯝꯇꯪ ꯁꯛꯄꯤꯒꯦꯅ ꯇꯧꯔꯛꯄꯅꯤ꯫ ꯈꯨꯗꯣꯜ ꯍꯧꯔꯦ, ꯍꯧꯔꯦ꯫ ꯈꯨꯗꯣꯜ ꯇꯝꯕꯤꯁꯤ꯫ ꯀꯅꯥꯒꯤ ꯊꯣꯡꯖꯤꯟꯗꯕꯨ ꯂꯦꯞꯂꯨꯅꯤ, ꯃꯤꯉꯣꯜ ꯑꯣꯏꯕꯤ ꯄꯨꯟꯁꯤ꯫ ꯀꯅꯥꯒꯤ ꯃꯥꯒꯤ ꯊꯣꯡꯖꯤꯟꯗꯕꯨ ꯂꯦꯞꯂꯨꯅꯤ, ꯃꯤꯑꯣꯏꯕꯒꯤ ꯄꯨꯟꯁꯤꯅ꯫ ꯄꯂꯦꯝ ꯄꯟꯊꯧ ꯑꯅꯤꯅ ꯅꯣꯡꯒꯥ ꯀꯥꯕꯗ ꯀꯅꯥꯒꯤ ꯃꯐꯝꯗꯗꯤ ꯂꯩꯔꯤ? ꯀꯅꯥꯒꯤ ꯊꯣꯡꯖꯤꯟꯗꯕꯨ ꯃꯥꯒꯤ ꯑꯩꯒꯤ ꯈꯥꯏꯗꯣꯛꯅꯈꯤꯅꯤ꯫ ꯃꯥꯒꯤ ꯑꯩꯒꯤ ꯈꯥꯏꯗꯣꯛꯅꯈꯤꯅꯤ꯫ ꯁꯥꯒꯩ ꯑꯃꯃꯝ ꯑꯣꯏꯅꯈꯤꯅꯤ꯫ ꯑꯃꯗ ꯍꯥꯟꯅ ꯆꯪꯂꯨꯔꯦ, ꯑꯃꯅ ꯍꯦꯛꯇ ꯋꯥꯔꯧꯈꯤꯅꯤ꯫ ꯄꯨꯟꯁꯤ ꯀꯔꯤꯗ ꯃꯄꯨꯁꯤꯅꯁꯨ ꯇꯝꯂꯝꯕꯤꯗ, ꯃꯤꯑꯣꯏ ꯄꯨꯟꯁꯤ ꯀꯔꯤꯗ ꯃꯄꯨꯁꯤꯅꯁꯨ ꯇꯝꯂꯝꯕꯤꯗ, ꯀꯅꯥꯏ ꯊꯣꯡꯖꯤꯟꯗꯕꯨ ꯀꯣꯏꯅꯔꯨꯅꯤ, ꯀꯣꯏꯅꯔꯨꯅꯤ꯫ ꯀꯅꯥꯒꯤ ꯊꯣꯡꯖꯤꯟꯗꯕꯨ ꯂꯦꯞꯂꯨꯅꯤ, ꯃꯤꯑꯣꯏꯕꯒꯤ ꯄꯨꯟꯁꯤ꯫ ꯀꯅꯥꯒꯤ ꯊꯣꯡꯖꯤꯟꯗꯕꯨ ꯂꯦꯞꯂꯨꯅꯤ, ꯃꯤꯑꯣꯏꯕꯒꯤ ꯄꯨꯟꯁꯤ꯫ ꯑꯣ, ꯂꯣꯏꯁꯤꯜꯂꯒꯦ꯫ ꯊꯥꯒꯠꯆꯔꯤ ꯏꯃꯥ, ꯌꯥꯝ ꯐꯖꯅ ꯈꯨꯗꯣꯜ ꯇꯝꯕꯤꯔꯛꯈ꯭ꯔꯦ꯫ ꯂꯥꯏꯚ ꯆꯦꯠꯇ ꯂꯩꯕꯤꯔꯤꯕ ꯃꯌꯥꯝ, ꯏꯆꯤꯜ ꯏꯅꯥꯎ ꯃꯌꯥꯝꯅꯁꯨ ꯏꯃꯥꯒꯤ ꯏꯁꯩꯁꯦ ꯈꯨꯕꯥꯛ ꯍꯧꯅ ꯈꯨꯕꯤꯔꯤ꯫ ꯃꯌꯥꯝꯕꯨꯁꯨ ꯊꯥꯒꯠꯆꯔꯤ, ꯂꯥꯏꯚ ꯆꯥꯠꯇ ꯂꯩꯔꯤꯕ ꯅꯨꯡꯁꯤꯔꯕ ꯑꯩꯈꯣꯏꯒꯤ ꯂꯤꯁꯅꯔ ꯃꯌꯥꯝ꯫ ꯑꯗꯨꯕꯨ ꯑꯩꯒꯤ ꯉꯁꯤ ꯐꯣꯟꯁꯤ ꯇꯧꯒꯦ ꯇꯧꯔꯒꯅꯦ, ꯃꯩꯁꯦ ꯍꯦꯛ ꯃꯨꯠꯊꯣꯛꯈꯤꯕ꯫ ꯇꯧꯕ ꯍꯦꯛꯇ ꯌꯥꯗꯕ꯫ ꯉꯁꯤꯗꯤ ꯏꯁꯣꯔꯅ ꯆꯥꯟꯗꯅ ꯃꯩꯁꯦ ꯃꯨꯠꯇꯔꯦ꯫ ꯑꯗꯨꯅꯅꯦ ꯏꯆꯥꯒꯤ ꯁꯔꯨꯛ, ꯗꯥꯏꯃꯟꯒꯤ ꯅꯨꯡꯉꯥꯏꯔꯕ ꯅꯨꯃꯤꯠꯁꯦ ꯑꯩꯁꯨ ꯁꯔꯨꯛ ꯌꯥꯕꯅꯤ꯫ ꯃꯌꯥꯝꯅꯅꯦ ꯁꯣꯏꯔꯁꯨ ꯉꯥꯛꯄꯤꯌꯨꯀꯣ, ꯃꯃꯥ ꯑꯃ ꯑꯣꯏꯅ ꯑꯩ ꯈꯨꯔꯨꯝꯖꯔꯤ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯑꯣ, ꯌꯥꯡꯄꯣꯛꯄꯤꯒꯤ ꯀꯤꯌꯥꯝꯕꯥꯅꯦ꯫ ꯇꯔꯥꯝꯅ ꯑꯣꯛꯆꯔꯤ ꯏꯆꯦ꯫ ꯀꯔꯤ ꯃꯊꯦꯜ ꯆꯥꯕꯤꯔꯒꯦ ꯏꯆꯦ? ꯍꯪꯒꯥꯝ꯫ ꯏꯆꯦ, ꯀꯔꯤ ꯏꯁꯩ ꯈꯨꯗꯣꯜ ꯇꯝꯕꯤꯒꯅꯤ ꯉꯁꯤꯒꯤ ꯏꯁꯩ ꯁꯛꯅꯁꯤ ꯊꯧꯔꯝ ꯑꯁꯤꯗ? ꯍꯥ? ꯀꯔꯤ ꯏꯁꯩ ꯈꯨꯗꯣꯜ ꯇꯝꯕꯤꯒꯅꯤ? ꯑꯁ, ꯈꯪꯗꯦ ꯀꯔꯤꯅꯣ, ꯏꯕꯨꯡꯉꯣ, ꯁꯣꯁꯤꯌꯦꯜ ꯃꯦꯗꯤꯌꯥꯗ ꯁꯤꯟꯗꯣꯛ ꯁꯤꯟꯖꯤꯟ ꯃꯌꯥꯝꯁꯤꯗ ꯀꯣꯛꯀ ꯌꯥꯝ ꯆꯥꯏꯔꯦ꯫ ꯏꯁꯩ ꯑꯃ ꯁꯛꯑ ꯐꯕ꯭ꯔꯥ ꯌꯦꯡꯒꯦ꯫ ꯈꯨꯗꯣꯜ ꯇꯝꯕꯤꯁꯤ꯫ ꯍꯧꯔꯒꯦ꯫ ꯀꯌꯥꯗ ꯅꯛꯅꯔꯝꯕꯅꯣ ꯅꯪ ꯑꯩꯒꯤ ꯄꯨꯟꯁꯤꯁꯦ, ꯉꯁꯤ ꯀꯌꯥꯗ ꯅꯛꯅ ꯂꯥꯞꯅꯔꯕ, ꯎꯅꯔꯕꯁꯨ ꯈꯪꯅꯗꯕꯒꯨꯝ ꯀꯧꯅꯕ ꯉꯝꯗ꯭ꯔꯦꯗꯣ꯫ ꯃꯁꯤꯗ ꯀꯥꯏꯅꯕꯒꯤ ꯄꯟꯊꯨꯡ ꯍꯥꯏꯕꯗꯣ ꯀꯌꯥꯗ ꯅꯛꯅꯔꯝꯕꯅꯣ꯫ ꯑꯩꯕꯨ ꯎꯔꯒ ꯅꯣꯛꯆꯔꯝꯕꯤ ꯅꯪꯅ ꯉꯁꯤꯗꯤ ꯀꯔꯤꯒꯤ ꯍꯩꯅꯗꯕ ꯎꯠꯂꯤꯕ? ꯍꯪꯂꯤꯕ ꯍꯥꯏꯕꯅꯤ ꯋꯥꯍꯪꯁꯦ ꯅꯪ ꯅꯐꯝꯗ, ꯍꯪꯂꯤꯕꯅꯤ ꯋꯥꯍꯪꯁꯦ ꯅꯪ ꯌꯦꯡꯖꯕꯁꯤꯅ ꯍꯥꯏꯖꯗꯣ ꯌꯦꯡꯖꯕꯅ ꯀꯌꯥꯗ ꯅꯛꯅꯔꯝꯕꯅꯣ ꯑꯩꯒꯤ꯫ ꯍꯥꯏꯈꯤ ꯅꯣꯡꯃ ꯅꯪ ꯅꯨꯡꯁꯤꯕꯗꯤ ꯊꯦꯡꯗ꯭ꯔꯕ ꯑꯃꯨꯛ ꯅꯣꯂꯨꯛꯒꯤ ꯈꯣꯡꯊꯥꯡꯅ ꯂꯝ ꯄꯨꯟꯁꯤ ꯂꯣꯏꯁꯤꯜꯂꯒꯦ꯫ ꯊꯥꯒꯠꯆꯔꯤ ꯏꯆꯦ, ꯌꯥꯝ ꯐꯖꯅ ꯈꯨꯗꯣꯜ ꯇꯝꯕꯤꯔꯛꯈ꯭ꯔꯦ꯫ ꯑꯗꯨꯒ ꯂꯥꯏꯚ ꯆꯦꯠꯇ ꯂꯩꯕꯤꯔꯤꯕ ꯏꯅꯥꯎ ꯊꯣꯛꯆꯣꯝ ꯀꯧ, ꯁꯦꯇꯦ ꯀꯣꯊꯧꯖꯝ, ꯂꯤꯟꯊꯣꯏ, ꯑꯕꯗꯨꯜꯂꯥꯍ, ꯁꯣꯅꯤ, ꯖꯣꯏ ꯃꯣꯏꯔꯥꯡꯊꯦꯝ, ꯑꯦꯜꯕꯣꯏꯅꯥꯎ, ꯂꯥꯏꯚ ꯆꯦꯠꯇ ꯂꯩꯕꯤꯔꯤꯕ ꯃꯌꯥꯝꯅ, ꯁꯨꯔꯖꯃꯅꯤ ꯁꯤꯡ, ꯂꯥꯏꯚ ꯆꯦꯠꯇ ꯂꯩꯕꯤꯔꯤꯕ ꯃꯌꯥꯝꯅ ꯊꯥꯒꯠꯄꯤꯔꯛꯏ꯫ ꯃꯌꯥꯝ ꯄꯨꯝꯅꯃꯛꯄꯨꯁꯨ ꯊꯥꯒꯠꯆꯔꯤ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯖꯦꯅꯤꯠ ꯃꯌꯦꯡꯕꯝ ꯇꯔꯥꯝꯅ ꯑꯣꯛꯆꯔꯤ꯫ ꯃꯤꯡ ꯑꯣꯏꯅ ꯃꯌꯥꯝ ꯑꯃ ꯁꯔꯨꯛ ꯌꯥꯕꯤꯔꯛꯏ, ꯃꯤꯑꯣꯏ ꯀꯌꯥ ꯑꯃ, ꯃꯇꯨꯝ ꯄ꯭ꯔꯃꯤꯂꯥ, ꯊꯥꯒꯠꯆꯔꯤ ꯊꯧꯔꯝ ꯁꯔꯨꯛ ꯌꯥꯕꯤꯔꯛꯄ꯫ Thank you very much. ꯅꯪ ꯑꯩꯒꯤ ꯄꯨꯟꯁꯤꯁꯦ ꯉꯁꯤꯗꯤ ꯀꯌꯥꯗ ꯅꯛꯅ ꯂꯥꯞꯅꯔ ꯎꯅꯔꯕꯁꯨ ꯈꯪꯅꯗ꯫ ꯍꯜꯂꯣ꯫ ꯍꯜꯂꯣ꯫ ꯍꯜꯂꯣ, ꯇꯔꯥꯝꯅ ꯑꯣꯛꯆꯔꯤ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯍꯜꯂꯣ, ꯁꯥꯔ, ꯑꯩ ꯀꯛꯆꯤꯡꯗꯩ ꯏꯗꯣꯝꯆꯥ ꯄꯤꯅꯤꯇꯥ꯫ ꯇꯔꯥꯝꯅ ꯑꯣꯛꯆꯔꯤ ꯏꯗꯣꯝꯆꯥ꯫ ꯀꯔꯤ ꯃꯊꯦꯜ ꯆꯥꯕꯤꯔꯒꯦ? ꯀꯔꯤ ꯃꯊꯦꯜ ꯆꯥꯕꯤꯔꯒꯦ, ꯏꯗꯣꯝꯆꯥ? ꯁꯥꯔ, ꯑꯩꯈꯣꯏ ꯉꯁꯤ ꯍꯪꯒꯥꯝ ꯊꯣꯡꯕ꯫ ꯏꯗꯣꯝꯆꯥ, ꯍꯧꯖꯤꯛꯁꯦ ꯀꯛꯆꯤꯡꯗ ꯏꯔꯥꯡ ꯂꯩꯇꯦꯅ ꯑꯩꯈꯣꯏꯒꯤ ꯐꯦꯃꯤꯂꯤ ꯃꯌꯥꯝ ꯑꯃ ꯀꯣꯜ ꯇꯧꯕꯤꯔꯛꯑꯝꯃꯤ, ꯏꯗꯣꯝꯆꯥ꯫ ꯑꯗꯣ ꯃꯤꯀꯨꯞ ꯑꯃꯇꯁꯨ ꯄꯣꯊꯥꯃꯤꯟꯅꯁꯤ꯫ ꯀꯔꯤ ꯏꯁꯩ ꯈꯨꯂꯣꯜ ꯇꯝꯕꯤꯒꯅꯤ? ꯏꯁꯩ ꯑꯝꯇꯪ ꯁꯛꯆꯔꯛꯀꯦ꯫ ꯈꯨꯂꯣꯜ ꯇꯝꯕꯤꯁꯤ꯫ ꯅꯨꯄꯤꯒꯤ ꯄꯨꯂꯞ ꯁꯛꯄ꯫ ꯃꯌꯥꯡ ꯍꯥꯞꯄꯤꯒꯦ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯍꯣꯡꯈꯤꯅꯨ ꯅꯪꯒꯤ ꯊꯃꯣꯏ ꯑꯗꯣ, ꯍꯣꯡꯈꯤꯅꯨ ꯅꯪꯒꯤ ꯊꯃꯣꯏ ꯑꯗꯣ, ꯌꯦꯛꯈ꯭ꯔꯕ ꯁꯛꯇꯝꯅꯤ ꯊꯃꯣꯏꯗ꯫ ꯌꯦꯛꯈ꯭ꯔꯕ ꯊꯃꯣꯏꯅꯤ ꯑꯩꯍꯥꯛꯀꯤ, ꯁꯣꯜꯂꯕꯤ ꯆꯦꯛꯂꯥꯅꯤ ꯑꯩꯍꯥꯛꯇꯤ꯫ ꯌꯦꯡꯕꯤꯌꯨ ꯑꯩꯕꯨ ꯅꯨꯡꯁꯤ ꯅꯨꯡꯁꯤꯅ, ꯌꯦꯡꯕꯤꯌꯨ ꯑꯩꯕꯨ ꯅꯨꯡꯁꯤ ꯅꯨꯡꯁꯤꯅ, ꯅꯪꯇꯒꯤ ꯑꯣꯏꯕ ꯊꯃꯣꯏꯁꯦ꯫ ꯌꯦꯛꯈ꯭ꯔꯕ ꯁꯛꯇꯝꯅꯤ ꯊꯃꯣꯏꯗ, ꯁꯣꯜꯂꯕꯤ꯫ ꯊꯥꯖ ꯊꯥꯕꯅ ꯊꯧꯖꯕꯤ ꯅꯪꯒꯤ ꯅꯨꯡꯁꯤ ꯃꯥꯏꯊꯣꯡꯅꯤ, ꯑꯃꯝꯕꯅ ꯇꯥꯡꯖꯕꯤ ꯅꯪꯒꯤ ꯈꯨꯆꯨꯅꯤ, ꯑꯩꯒꯤ ꯅꯅꯥꯌꯥ ꯇꯥꯐꯝ ꯑꯣꯏꯔꯤꯕꯤ꯫ ꯂꯩꯔꯥꯡ ꯀꯨꯟꯗꯣꯅ ꯂꯥꯡꯇꯛꯅꯔꯦ ꯑꯩꯒꯤ ꯄꯨꯛꯅꯤꯡꯁꯨ, ꯑꯣꯏꯒꯗꯕ ꯅꯨꯃꯤꯠꯇꯣ ꯑꯩꯒꯤ꯫ ꯌꯦꯛꯈ꯭ꯔꯕ ꯁꯛꯇꯝꯅꯤ ꯊꯃꯣꯏꯗ ꯌꯣꯠꯂꯤ꯫ ꯁꯣꯜꯂꯗꯤ ꯇꯦꯛꯂꯅꯤ ꯑꯩꯍꯥꯛꯇꯤ꯫ ꯂꯥꯛꯂꯔꯣꯏ ꯄꯨꯟꯁꯤꯁꯦ ꯑꯅꯤꯔꯛ, ꯑꯃꯨꯛꯇꯪ ꯂꯣꯏꯔꯕ ꯃꯄꯣꯛꯅꯤ꯫ ꯂꯩꯔꯝꯃꯤ ꯍꯥꯏꯕ ꯄꯨꯗꯣꯜ ꯑꯁꯦ ꯃꯨꯠꯇꯅ ꯂꯩꯕ ꯑꯣꯏꯁꯅꯨ꯫ ꯑꯅꯧꯕ ꯌꯦꯅꯤꯡ ꯍꯨꯜꯍꯟꯁꯤ, ꯍꯔꯥꯎ ꯀꯨꯝꯍꯩ ꯃꯤꯅꯣꯛꯅ, ꯑꯋꯥ ꯃꯩꯇꯥꯛ ꯇꯨꯡꯑꯣꯏꯅ ꯅꯨꯡꯁꯤ ꯈꯨꯗꯣꯜ ꯇꯝꯅꯁꯤ, ꯄꯨꯟꯁꯤ ꯈꯣꯡꯆꯠ ꯑꯁꯤꯗ꯫ ꯌꯦꯛꯈ꯭ꯔꯕ ꯁꯛꯇꯝꯅꯤ ꯊꯃꯣꯏꯗ, ꯁꯣꯜꯂꯗꯤ ꯇꯦꯛꯂꯅꯤ ꯑꯩꯍꯥꯛꯇꯤ꯫ ꯍꯣꯡꯈꯤꯅꯨ ꯅꯪꯒꯤ ꯊꯃꯣꯏ ꯑꯗꯨ, ꯌꯦꯡꯕꯤꯌꯨ ꯑꯩꯕꯨ ꯅꯨꯡꯁꯤ ꯅꯨꯡꯁꯤꯅ, ꯌꯦꯛꯈ꯭ꯔꯕ ꯁꯛꯇꯝꯅꯤ ꯑꯩ ꯊꯃꯣꯏꯗ꯫ ꯅꯪꯇꯒꯤ ꯑꯣꯏꯕ ꯊꯃꯣꯏꯁꯦ, ꯂꯥ ꯂꯥ ꯂꯥ꯫ ꯂꯣꯏꯖꯔꯦ꯫ ꯐꯣꯟ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯍꯣꯡꯈꯤꯅꯨ ꯅꯪꯒꯤ ꯊꯃꯣꯏ ꯑꯗꯣ, ꯍꯣꯡꯈꯤꯅꯨ ꯅꯪꯒꯤ ꯊꯃꯣꯏ ꯑꯗꯣ, ꯌꯦꯛꯈ꯭ꯔꯕ ꯁꯛꯇꯝꯅꯤ ꯊꯃꯣꯏꯗ꯫ ꯊꯥꯒꯠꯆꯔꯤ ꯏꯃꯥ, ꯂꯥꯏꯚ ꯆꯦꯠꯇ ꯂꯩꯕꯤꯔꯤꯕ ꯃꯌꯥꯝꯅꯁꯨ ꯏꯃꯥꯒꯤ ꯏꯁꯩ ꯍꯣꯏ, ꯁꯥꯔ, ꯌꯥꯝ ꯐꯖꯅ ꯊꯥꯒꯠꯄꯤꯔꯤ꯫ ꯁꯥꯔꯁꯨ ꯊꯥꯒꯠꯆꯔꯤ, ꯁꯥꯔ ꯊꯝꯖꯔꯒꯦ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯂꯤꯟꯊꯣꯏ, ꯄ꯭ꯔꯣꯒ꯭ꯔꯥꯝꯁꯦ ꯍꯦꯛ ꯑꯗꯨꯝ ꯃꯔꯛ ꯃꯔꯛꯇ ꯑꯩ ꯅꯨꯡꯊꯤꯟ ꯑꯗꯨꯝ ꯌꯥꯎꯖꯩ꯫ ꯑꯩꯗꯤ ꯃꯔꯛ ꯃꯔꯛꯇ ꯑꯗꯨꯝ ꯑꯌꯨꯛ ꯅꯨꯡꯊꯤꯟ ꯈꯥꯏꯗꯦ, ꯑꯩꯒꯤ ꯊꯧꯔꯝꯗꯤ ꯑꯗꯨꯝ ꯁꯟꯗꯣꯛꯆꯔꯛꯀꯦ꯫ Thank you very much. ꯀꯥꯏꯅꯈꯤꯕ ꯌꯥꯏ ꯊꯋꯥꯏ ꯍꯛꯆꯥꯡ ꯏꯁꯩ ꯐꯥꯗꯦ, ꯀꯣꯟꯅ ꯈꯜꯂꯛꯄ ꯏꯁꯩꯁꯦ ꯍꯦꯛꯇ ꯐꯥꯗꯕ꯫ ꯑꯗꯨꯕꯨ ꯀꯥꯏꯅꯈꯤꯕ ꯌꯥꯏ ꯊꯋꯥꯏ ꯍꯛꯆꯥꯡ, ꯍꯤꯡꯃꯤꯟꯅꯔꯤꯉꯩ ꯅꯨꯡꯁꯤꯅꯍꯨ, ꯁꯣꯏꯔꯣꯏ ꯅꯣꯡꯃꯗꯤ ꯆꯠꯈꯤꯒꯅꯤ ꯁꯪꯁꯥꯔꯁꯤꯗꯒꯤ ꯂꯥꯏꯔꯝꯂꯦꯟꯗ꯫ ꯍꯤꯡꯃꯤꯟꯅꯁꯤ, ꯅꯨꯡꯁꯤꯅꯁꯤ, ꯁꯥꯟꯇꯤ ꯁꯥꯟꯇꯤ ꯂꯥꯎꯃꯤꯟꯅꯁꯤ, ꯂꯥꯟ ꯄꯥꯝꯗꯦ ꯑꯩꯈꯣꯏ꯫ ꯑꯣꯀꯦ, ꯁꯤꯗ ꯄꯦꯟꯕꯤꯁꯤꯀꯣ꯫ ꯃꯊꯪꯒꯤ ꯀꯣꯂꯔ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯂꯥꯏꯐꯝ ꯈꯨꯅꯧꯗꯒꯤ ꯑꯝꯕ꯫ ꯍꯥꯏ, ꯍꯥꯏ, ꯑꯝꯕ꯫ ꯍꯥꯏ, ꯍꯥꯏ꯫ Thank you, ꯑꯝꯕ꯫ ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯥꯔ, ꯉꯁꯤ ꯆꯝꯐꯨꯠꯀ ꯀꯥꯡꯒꯧꯒ ꯆꯥꯔꯦ꯫ ꯑꯣꯀꯦ, ꯑꯗꯨꯗꯤ ꯃꯤꯀꯨꯞ ꯑꯃꯇꯁꯨ ꯄꯣꯊꯥꯃꯤꯟꯅꯁꯤ꯫ ꯀꯔꯤ ꯏꯁꯩ ꯈꯨꯗꯣꯜ ꯇꯝꯕꯤꯒꯅꯤ? ꯃꯇꯦꯛ ꯑꯃ ꯁꯛꯆꯔꯛꯑꯒꯦ꯫ ꯑꯗꯣ ꯁꯥꯔ, ꯃꯨꯠꯇ ꯊꯝꯕꯤꯌꯨꯅꯦ ꯑꯗꯣ꯫ ꯈꯨꯗꯣꯜ ꯇꯝꯕꯤꯌꯨ꯫ ꯁꯛꯆꯔꯛꯑꯒꯦ꯫ ꯍꯥꯡꯂꯦ ꯑꯇꯤꯌꯥꯗ, ꯍꯥꯡꯂꯦ ꯑꯇꯤꯌꯥꯗ ꯄꯥꯏꯔꯤꯕ ꯂꯨꯄꯥ ꯃꯄꯨ ꯂꯩꯆꯤꯜꯁꯦ, ꯂꯨꯄꯥ ꯃꯄꯨ ꯂꯩꯆꯤꯜꯁꯦ, ꯅꯣꯡꯗꯣꯜ ꯑꯇꯤꯌꯥꯒꯤ ꯅꯠꯇꯤꯌꯦ꯫ ꯇꯒꯨꯛ ꯉꯥꯜꯂꯤꯕ, ꯇꯒꯨꯛ ꯉꯥꯜꯂꯤꯕ ꯊꯋꯥꯟꯁꯨ ꯃꯦꯡꯂꯕ ꯊꯥꯖꯒꯤ, ꯊꯥꯖꯒꯤ ꯃꯉꯥꯜꯁꯨ ꯊꯥꯖ ꯅꯍꯥꯛꯀꯤ ꯅꯠꯇꯤꯌꯦ꯫ ꯀꯥꯏꯅꯕ ꯌꯥꯔꯣꯏ ꯀꯩꯗꯧꯅꯨ ꯂꯩꯆꯤꯟ ꯅꯣꯡꯗꯣꯜ ꯑꯇꯤꯌꯥ, ꯁꯦꯠꯅꯕ ꯌꯥꯔꯣꯏ ꯃꯄꯨꯁꯤꯒꯤ ꯊꯥꯖ ꯊꯥꯕꯜ ꯃꯉꯥꯜꯁꯨ꯫ ꯀꯥꯏꯅꯕ ꯌꯥꯔꯣꯏ ꯀꯩꯗꯧꯅꯣ, ꯂꯩꯆꯤꯟ ꯅꯨꯡꯗꯣꯜ ꯑꯇꯤꯌꯥ, ꯌꯦꯠꯅꯕ ꯌꯥꯔꯣꯏ ꯃꯄꯨꯁꯤꯒꯤ ꯊꯥꯗ ꯊꯥꯕꯒꯨꯝ꯫ ꯍꯥꯡꯂꯦ ꯑꯇꯤꯌꯥꯗ ꯄꯥꯏꯔꯤꯕ ꯂꯨꯄꯥ ꯃꯄꯣꯠ ꯂꯩꯆꯤꯜꯁꯦ, ꯂꯨꯄꯥ ꯃꯄꯣꯠ ꯂꯩꯆꯤꯜꯁꯦ, ꯅꯨꯡꯗꯣꯜ ꯑꯇꯤꯌꯥꯒꯤ ꯅꯠꯇꯤꯌꯦ꯫ ꯑꯅꯨꯕ ꯆꯤꯡꯁꯨꯒꯨꯝ ꯂꯦꯝꯖꯕ, ꯃꯉꯥꯜꯅ ꯀꯣꯔꯧꯒꯨꯝ ꯁꯟꯗꯣꯛꯄ, ꯄꯥꯝꯃꯨꯕ ꯅꯪꯒꯤ ꯅꯇꯤꯛꯅꯤ, ꯄꯥꯝꯃꯨꯕ ꯅꯪꯒꯤ ꯅꯇꯤꯛꯅꯤ꯫ ꯏꯍꯧꯅ ꯂꯥꯏꯖꯒꯨꯝ ꯆꯣꯜꯂꯕ, ꯂꯣꯛꯇꯥꯛ ꯂꯥꯏꯖꯒꯨꯝ ꯏꯪꯂꯕꯤ, ꯅꯨꯡꯁꯤꯕꯤ ꯅꯪꯒꯤ ꯆꯦꯡꯂꯧꯅꯤ, ꯅꯨꯡꯁꯤꯕꯤ ꯅꯪꯒꯤ ꯆꯦꯡꯂꯧꯅꯤ꯫ ꯆꯤꯡꯒꯤ ꯍꯩꯅꯝ ꯂꯩꯅꯝꯅ ꯈꯝꯕꯜꯂꯦ, ꯈꯝꯕꯜꯂꯦ, ꯆꯤꯡꯍꯤ ꯃꯅꯝ ꯆꯨꯔꯕ ꯅꯤꯉꯣꯜꯒꯤ ꯏꯀꯥꯏꯔ ꯆꯣꯏꯔ ꯁꯝꯂꯥꯡꯗ꯫ ꯆꯤꯡꯒꯤ ꯍꯩꯅꯝ ꯂꯩꯅꯝꯅ ꯈꯝꯕꯜꯂꯦ, ꯈꯝꯕꯜꯂꯦ, ꯆꯤꯡꯍꯤ ꯂꯩꯅꯝ ꯆꯨꯔꯕ ꯅꯤꯉꯣꯜꯒꯤ ꯏꯀꯥꯏꯔ ꯆꯣꯏꯔ ꯁꯝꯂꯥꯡꯗ꯫ ꯅꯨꯡꯁꯤꯕ ꯅꯪꯒꯤ ꯋꯥꯍꯩꯁꯤꯅ ꯅꯤꯉꯣꯜꯒꯤ ꯊꯃꯣꯏ ꯂꯥꯏꯌꯨꯝꯁꯦ ꯁꯅꯥꯒꯤ ꯏꯪꯒ꯭ꯔꯤ ꯁꯤꯠꯂꯔꯤ, ꯁꯅꯥꯒꯤ ꯏꯪꯒ꯭ꯔꯤ ꯁꯤꯠꯂꯔꯤ꯫ ꯍꯥꯡꯂꯦ ꯑꯇꯤꯌꯥꯗ ꯄꯥꯏꯔꯤꯕ ꯂꯨꯄꯥ ꯃꯄꯣꯠ ꯂꯩꯆꯤꯜꯁꯦ, ꯂꯨꯄꯥ ꯃꯄꯣꯠ ꯂꯩꯆꯤꯜꯁꯦ, ꯅꯨꯡꯗꯣꯜ ꯑꯇꯤꯌꯥꯒꯤ ꯅꯠꯇꯤꯌꯦ꯫ ꯁꯥꯔ, ꯂꯣꯏꯁꯤꯟꯖꯔꯒꯦ꯫ ꯊꯥꯒꯠꯆꯔꯤ꯫ ꯍꯜꯂꯣ꯫ ꯍꯜꯂꯣ, ꯇꯥꯖꯩ ꯑꯝꯕ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯂꯥꯏꯚ ꯆꯦꯠꯇ ꯂꯩꯕꯤꯔꯤꯕ ꯃꯌꯥꯝꯅꯁꯨ ꯑꯝꯕꯒꯤ ꯏꯁꯩꯁꯦ ꯌꯥꯝ ꯐꯖꯅ ꯊꯥꯒꯠꯄꯤꯔꯛꯏ꯫ ꯃꯌꯥꯝ ꯄꯨꯝꯅꯃꯛ ꯊꯥꯒꯠꯆꯔꯤ꯫ ꯊꯥꯒꯠꯆꯔꯤ꯫ ꯏꯁꯩꯁꯦ ꯃꯌꯥꯝꯅꯗꯤ ꯃꯌꯥꯝ ꯑꯃ ꯈꯟꯕꯤꯔꯛꯏ꯫ ꯃꯇꯦꯛ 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 ꯑꯗꯨꯝ ꯈꯨꯗꯣꯜ ꯇꯝꯖꯔꯛꯀꯦ꯫ ꯅꯤꯡꯊꯤꯔꯕꯤ ꯅꯪꯒꯤ ꯃꯥꯏꯊꯣꯡꯅꯤ, ꯄꯨꯔꯅꯤꯃꯥ ꯊꯥꯖꯗꯩꯁꯨ ꯍꯦꯜꯂꯤꯕꯤꯅꯤ꯫ ꯁꯪꯈ꯭ꯔꯕꯁꯨ ꯑꯥꯔꯊ ꯂꯩꯕ ꯃꯆꯨ ꯀꯌꯥꯅ ꯄꯣꯊꯥꯖꯩꯅꯦ ꯅꯪꯕꯨ ꯑꯩꯒꯤ ꯊꯃꯣꯏꯅ꯫ ꯅꯨꯡꯕꯨꯗꯤ ꯅꯨꯡꯁꯤꯔꯨꯔꯦ ꯑꯩꯅ, ꯄꯥꯝꯕꯨꯗꯤ ꯄꯥꯝꯃꯨꯏ ꯑꯩꯅ ꯅꯪꯕꯨ꯫ ꯑꯣꯀꯦ꯫ ꯍꯜꯂꯣ꯫ ꯍꯥꯏ, ꯍꯥꯏ꯫ ꯍꯥꯏ, ꯍꯥꯏ, ꯏꯌꯥꯝꯕ꯫ ꯐꯣꯟ ꯇꯧꯖꯔꯤꯕ ꯔꯥꯖꯁꯊꯥꯅꯤ ꯁꯦꯛꯁꯄꯤꯌꯔ ꯏꯀꯥꯏ ꯈꯨꯝꯅꯖꯔꯤ꯫ ꯇꯔꯥꯝꯅ ꯑꯣꯛꯆꯔꯤ, ꯏꯌꯥꯝꯕ꯫ ꯀꯔꯤ ꯃꯊꯦꯜ? ꯐꯖꯕ ꯏꯁꯩꯅꯤ ꯍꯧꯖꯤꯛꯀꯤ ꯏꯁꯩꯗꯣ꯫ ꯁꯛꯂꯛꯑꯗꯧꯅꯤ, ꯏꯌꯥꯝꯕ꯫ ꯀꯔꯤ ꯃꯊꯦꯜ ꯆꯥꯕꯤꯔꯒꯦ, ꯏꯌꯥꯝꯕ? ꯌꯦꯟ ꯊꯣꯡꯕ ꯆꯥꯏ꯫ ꯑꯉꯥꯡ ꯑꯩꯅ ꯌꯦꯟ ꯊꯣꯡꯕ ꯆꯥꯅꯤꯡꯉꯦꯅ꯫ ꯑꯗꯨꯗꯤ ꯃꯊꯦꯜꯁꯨ ꯑꯍꯥꯎꯕ ꯑꯃ ꯆꯥꯕꯤꯔꯦ꯫ ꯑꯗꯨꯗꯤ, ꯏꯌꯥꯝꯕ, ꯀꯔꯤ ꯏꯁꯩ ꯈꯨꯗꯣꯜ ꯇꯝꯕꯤꯒꯅꯤ? ꯏꯁꯩ ꯑꯃ ꯍꯧꯖꯔꯛꯑꯒꯦ ꯑꯩꯁꯦ꯫ ꯈꯨꯗꯣꯜ ꯇꯝꯕꯤꯁꯤ꯫ ꯊꯥꯒꯠꯆꯔꯤ꯫ ꯕꯦꯁ, ꯑꯗ ꯃꯨꯠꯇ ꯊꯝꯕꯤꯌꯨ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯅꯨꯡꯁꯤꯔꯨꯕꯅ ꯊꯃꯣꯏ ꯁꯦꯡꯅ ꯎꯗꯨꯅꯇ ꯂꯩꯔꯦ ꯏꯃꯤꯠꯁꯤꯅ ꯅꯨꯡꯁꯤꯕꯤ ꯅꯪꯒꯤ ꯁꯛꯇꯝ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯋꯥꯈꯜꯗ ꯂꯩꯇꯥꯗ꯭ꯔ ꯊꯃꯣꯏꯁꯤꯅ ꯎꯖꯔꯒ ꯄꯦꯟꯖꯩ ꯃꯪꯂꯥꯟ ꯈꯨꯗꯤꯡꯗ꯫ ꯅꯪꯒꯤ ꯋꯥꯈꯜꯗ ꯂꯩꯇꯥꯗ꯭ꯔ ꯊꯃꯣꯏꯁꯤꯅ ꯎꯖꯔꯒ ꯄꯦꯟꯖꯩ ꯃꯪꯂꯥꯟ ꯈꯨꯗꯤꯡꯗ꯫ ꯂꯦꯡꯕꯤꯕ ꯎꯅꯥꯅꯁꯨ ꯅꯪꯒꯤ ꯄꯥꯎꯈꯣꯝ ꯂꯣꯠꯅꯗꯨꯅ ꯃꯤꯀꯨꯞ ꯈꯨꯗꯤꯡ꯫ ꯂꯦꯡꯕꯤꯕ ꯎꯅꯥꯅꯁꯨ ꯅꯪꯒꯤ ꯄꯥꯎꯈꯣꯝ ꯂꯛꯅꯗꯨꯅ ꯅꯣꯛꯅꯕꯤ ꯃꯤꯀꯨꯞ ꯈꯨꯗꯤꯡ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯑꯩꯗꯤ ꯅꯣꯛꯆꯩ, ꯊꯃꯣꯏ ꯄꯦꯟꯅ ꯅꯣꯛꯆꯩ, ꯅꯪꯒꯤ ꯅꯇꯧꯗꯣ ꯅꯤꯡꯁꯤꯡ ꯅꯤꯡꯁꯤꯡꯅ꯫ ꯑꯩꯗꯤ ꯅꯣꯛꯆꯩ, ꯊꯃꯣꯏ ꯄꯦꯟꯅ ꯅꯣꯛꯆꯩ, ꯅꯪꯒꯤ ꯅꯇꯧꯗꯣ ꯅꯤꯡꯁꯤꯡ ꯅꯤꯡꯁꯤꯡ꯫ ꯏꯀꯥꯏꯅ ꯂꯨꯞꯊꯈꯤꯕ ꯅꯪꯒꯤ ꯃꯥꯏꯊꯣꯡ, ꯍꯨꯔꯥꯟ ꯍꯨꯔꯥꯟ ꯌꯦꯡꯂꯛꯈꯤꯕ ꯅꯪꯒꯤ ꯃꯤꯠꯌꯦꯡ꯫ ꯏꯀꯥꯏꯅ ꯂꯨꯞꯊꯈꯤꯕ ꯅꯪꯒꯤ ꯃꯥꯏꯊꯣꯡ, ꯍꯨꯔꯥꯟ ꯍꯨꯔꯥꯟ ꯌꯦꯡꯂꯛꯈꯤꯕ ꯅꯪꯒꯤ ꯃꯤꯠꯌꯦꯡ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯅꯨꯡꯁꯤꯔꯨꯕꯅ ꯊꯃꯣꯏ ꯁꯦꯡꯅ ꯎꯗꯨꯅꯇ ꯂꯩꯔꯦ꯫ ꯅꯨꯡꯁꯤꯕꯤꯅ, ꯅꯨꯡꯁꯤꯕꯤ ꯅꯪꯒꯤ ꯁꯛꯇꯝ, ꯑꯉꯧꯕ ꯆꯦꯕꯥꯡꯕꯨ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ, ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯊꯥꯒꯠꯆꯔꯤ ꯏꯌꯥꯝꯕ, ꯌꯥꯝ ꯐꯖꯅ ꯈꯨꯂꯣꯜ ꯇꯝꯕꯤꯔꯛꯈ꯭ꯔꯦ꯫ ꯂꯥꯏꯚ ꯆꯦꯠꯇ ꯂꯩꯕꯤꯔꯤꯕ ꯃꯌꯥꯝꯅꯁꯨ ꯏꯌꯥꯝꯕꯒꯤ ꯏꯁꯩꯁꯦ, ꯂꯥꯏꯚ ꯆꯦꯠꯁꯦ ꯃꯔꯣꯟ ꯊꯣꯛꯂꯛꯏꯕꯨ ꯍꯥꯏꯕꯤꯔꯛꯏ, ꯍꯥꯏꯗꯤ ꯅꯨꯡꯉꯥꯏꯔꯦ ꯍꯥꯏꯕꯤꯔꯛꯏꯅꯤ꯫ ꯋꯥꯗꯅꯗ ꯁꯨꯝ ꯂꯩ ꯌꯥꯄꯣꯠꯇꯦ, ꯉꯥꯏꯍꯥꯛꯇꯪꯁꯨ ꯏꯟꯇꯔꯇꯦꯟꯃꯦꯟ ꯃꯌꯥꯝ ꯅꯨꯡꯉꯥꯏꯊꯣꯛꯀꯗꯕꯅꯤ꯫ ꯃꯥꯅꯤ, ꯌꯥꯝ ꯆꯨꯝꯕ ꯋꯥꯐꯝꯅꯤ ꯏꯌꯥꯝꯕ꯫ ꯊꯥꯒꯠꯆꯔꯤ꯫ ꯊꯥꯒꯠꯆꯔꯤ꯫ ꯏꯃꯥ ꯕꯤꯃꯣꯂꯥ ꯂꯩꯃꯅ ꯈꯟꯕꯤꯔꯛꯄ ꯏꯁꯩꯅꯤ꯫ ꯃꯇꯦꯛ ꯃꯇꯦꯛ ꯈꯨꯗꯣꯜ ꯇꯝꯖꯒꯦ, ꯋꯥꯔꯧꯕꯤꯔꯣꯏ꯫ ꯉꯁꯤꯒꯤ ꯊꯧꯔꯝꯁꯤ ꯄꯨꯡ 10:30ꯗ ꯂꯣꯏꯁꯤꯟꯒꯗꯕꯅ ꯃꯔꯝ ꯑꯣꯏꯔꯀꯥꯟꯗ ꯃꯇꯦꯛ ꯃꯇꯦꯛ ꯈꯟꯕꯤꯔꯛꯄ, ꯉꯥꯏꯔꯝꯒꯦ ꯈꯟꯕꯤꯔꯛꯄ ꯏꯅꯥꯎ ꯊꯣꯛꯆꯣꯝ, ꯃꯇꯦꯛ ꯃꯇꯦꯛ ꯈꯨꯗꯣꯜ ꯇꯝꯖꯔꯛꯀꯦ꯫ ꯀꯣꯂꯔ ꯉꯥꯛꯇꯪ ꯄꯥꯏꯕꯤꯌꯨ꯫ ꯍꯦ ꯊꯋꯥꯏ ꯅꯨꯡꯁꯤꯔꯕ ꯊꯋꯥꯏ, ꯅꯪꯅ ꯍꯛꯆꯥꯡ ꯄꯣꯂꯥꯡ ꯑꯩꯕꯨ ꯊꯥꯗꯣꯛꯇꯨꯅ ꯆꯠꯈꯤꯅꯨ꯫ ꯍꯦ ꯊꯋꯥꯏ ꯅꯨꯡꯁꯤꯔꯕ ꯊꯋꯥꯏ, ꯅꯪꯅ ꯍꯛꯆꯥꯡ ꯄꯣꯂꯥꯡ ꯑꯩꯕꯨ ꯊꯥꯗꯣꯛꯇꯨꯅ ꯆꯠꯈꯤꯅꯨ꯫ ꯄꯟꯆꯕꯣꯠꯅ ꯁꯥꯕ ꯑꯩꯒꯤ ꯍꯛꯆꯥꯡ ꯄꯣꯂꯥꯡꯅꯤ꯫ ꯄꯟꯆꯕꯣꯠꯅ ꯁꯥꯕ ꯑꯩꯒꯤ ꯍꯛꯆꯥꯡ ꯄꯣꯂꯥꯡꯅꯤ꯫ ꯇꯤꯟꯈꯤꯅꯤ ꯃꯥꯂꯦꯝꯗ ꯅꯣꯡꯃ ꯁꯣꯏꯔꯣꯏ꯫ ꯅꯨꯡꯁꯤꯔꯕ ꯑꯩꯒꯤ ꯊꯋꯥꯏ ꯃꯉꯥꯜ, ꯀꯩꯗꯧ ꯀꯩꯗꯧꯉꯩ ꯀꯥꯏꯅꯅꯤ ꯅꯪꯒ? ꯅꯨꯡꯁꯤꯔꯕ ꯑꯩꯒꯤ ꯊꯋꯥꯏ ꯃꯉꯥꯜ, ꯀꯩꯗꯧꯉꯩ ꯀꯥꯏꯅꯅꯤ ꯅꯪꯒ? ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯑꯁꯨꯛ ꯀꯨꯏꯅ ꯇꯤꯟꯅꯔꯛꯄ ꯅꯪꯒ꯫ ꯅꯨꯡꯁꯤꯔꯕ ꯑꯩꯒꯤ ꯊꯋꯥꯏ ꯃꯉꯥꯜ, ꯀꯩꯗꯧꯉꯩ ꯀꯥꯏꯅꯅꯤ ꯅꯪꯒ? ꯅꯨꯡꯁꯤꯔꯕ ꯑꯩꯒꯤ ꯊꯋꯥꯏ ꯃꯉꯥꯜ, ꯀꯩꯗꯧꯉꯩ ꯀꯥꯏꯅꯅꯤ ꯅꯪꯒ? ꯄꯨꯜꯂꯕꯅꯤ ꯑꯩꯗꯤ ꯇꯥꯏꯕꯪꯒꯤ ꯊꯧꯔꯤꯅ, ꯅꯪꯒꯤ ꯃꯤꯅꯣꯛ ꯑꯃꯗ ꯑꯩꯒꯤ ꯋꯥꯈꯜ ꯁꯔꯒ ꯌꯧꯏ꯫ ꯄꯨꯜꯂꯕꯅꯤ ꯑꯩꯗꯤ ꯇꯥꯏꯕꯪꯒꯤ ꯊꯧꯔꯤꯅ, ꯅꯪꯒꯤ ꯃꯤꯅꯣꯛ ꯑꯃꯗ ꯅꯪꯒꯤ ꯋꯥꯈꯜ ꯁꯔꯒ ꯌꯧꯏ, ꯅꯪꯒꯤ ꯋꯥꯉꯥꯡ ꯑꯃꯗ ꯑꯩꯒꯤ ꯋꯥꯈꯜ ꯄꯥꯇꯥꯜ ꯌꯧꯏ꯫ ꯉꯥꯏꯔꯝꯒꯦ ꯑꯩꯅ ꯅꯪꯕꯨ ꯃꯄꯣꯛ ꯂꯥꯡꯒꯣꯜ ꯑꯃꯗ, ꯃꯄꯣꯛ ꯂꯥꯡꯒꯣꯜ ꯑꯃꯗ꯫ ꯀꯔꯝꯅ ꯀꯥꯎꯒꯅꯤ ꯅꯪꯒꯤ ꯅꯨꯡꯁꯤ ꯃꯤꯅꯣꯛꯇꯣ? ꯅꯣꯡꯃ ꯅꯪꯅ ꯌꯦꯡ ꯌꯦꯡꯈꯤꯕ, ꯂꯣꯟꯅ ꯌꯦꯡꯕ ꯃꯤꯠꯌꯦꯡꯗꯣ, ꯊꯃꯣꯏꯅ ꯂꯩꯔꯤ ꯃꯈꯩ ꯀꯥꯎꯕ ꯉꯝꯂꯣꯏ, ꯑꯩꯅ ꯉꯥꯏꯔꯝꯒꯦ꯫ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ꯫ ꯒꯣꯏ꯫ Thank you, ꯊꯥꯒꯠꯆꯔꯤ, ꯊꯥꯒꯠꯄꯤꯔꯛꯄ ꯍꯥꯏ ꯍꯥꯏ ꯃꯌꯥꯝ ꯈꯨꯕꯥꯛ ꯈꯨꯕꯤꯔꯝꯃꯤ꯫ Thank you very much. ꯃꯤꯑꯣꯏ 75 ꯍꯧꯖꯤꯛ ꯏꯟꯇꯔꯅꯦꯠ ꯌꯥꯗꯕ ꯃꯇꯝꯗ ꯗꯥꯏꯃꯟ TVꯕꯨ ꯅꯨꯡꯁꯤꯕꯤꯗꯨꯅ ꯃꯤꯑꯣꯏ ꯀꯌꯥ ꯑꯃ ꯂꯥꯏꯚ ꯆꯦꯠꯇ ꯂꯦꯡꯁꯤꯟꯕꯤꯔꯛꯏ, TV ꯆꯦꯅꯦꯜꯁꯤꯡꯗ ꯃꯤꯠꯌꯦꯡ ꯇꯥꯕꯤꯔꯤꯕ ꯄꯨꯝꯅꯃꯛ ꯍꯥꯏꯅꯤꯡꯉꯥꯏ ꯂꯩꯇꯅ ꯊꯥꯒꯠꯆꯔꯤ꯫ ꯉꯁꯤꯗꯒꯤ ꯑꯩꯈꯣꯏ GTPN TV channel, MCTV, ꯑꯩꯈꯣꯏ ꯃꯇꯝ ꯈꯔ ꯂꯦꯞꯄꯨꯔꯕ ꯃꯇꯨꯡꯗ ꯑꯃꯨꯛ ꯊꯥꯕ ꯍꯧꯖꯔꯕꯅꯤ꯫ GTPL ꯄꯨꯁꯟꯕꯤꯕ ꯏꯆꯤꯜ ꯏꯅꯥꯎꯁꯤꯡ ꯌꯥꯎꯔꯒꯗꯤ ꯍꯌꯦꯡ ꯅꯨꯡꯊꯤꯟꯒꯤ ꯄꯨꯛꯅꯤꯡꯒꯤ ꯋꯥꯔꯣꯜ, ꯏꯟꯁꯄꯦꯛꯇꯔ ꯇꯌꯥꯏ ꯍꯟꯖꯤꯟꯕ ꯁꯔꯨꯛ ꯃꯌꯥꯝ ꯄꯨꯟꯅ ꯑꯗꯨꯝ ꯌꯦꯡꯃꯤꯟꯅꯈꯤꯁꯤ, ꯃꯌꯥꯝ ꯄꯨꯟꯅ ꯉꯥꯏꯃꯤꯟꯅꯁꯤ꯫ ꯊꯧꯔꯝ ꯂꯣꯏꯁꯤꯜꯂꯩꯔꯣꯏ, ꯋꯥꯠꯂꯤ꯫ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯑꯣ, ꯑꯩ ꯂꯝꯗꯒꯤ ꯁꯅꯥ꯫ ꯂꯥꯎꯗ ꯁ꯭ꯄꯤꯀꯔ ꯊꯥꯕꯤꯕ꯭ꯔꯣ, ꯏꯌꯥꯝꯕ, ꯕ꯭ꯔꯣ? ꯉꯥꯛꯇꯪ ꯃꯨꯊꯠꯄꯤꯁꯤ꯫ ꯑꯣ, ꯃꯨꯊꯠꯆꯔꯦ꯫ ꯃꯤꯡ ꯑꯃꯗꯤ ꯂꯩꯐꯝ ꯑꯃꯨꯛꯇꯪ ꯍꯟꯕꯤꯌꯨ꯫ ꯑꯣ, ꯑꯩ ꯁꯂꯨꯡꯐꯝꯗꯒꯤ ꯁꯅꯥꯃꯅꯤ꯫ ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ? ꯑꯣ, ꯉꯁꯤꯗꯣ ꯀꯩꯅꯣ, ꯗꯁꯀꯨꯁ ꯊꯣꯡꯕ ꯑꯣꯏꯅ ꯆꯥꯏ꯫ ꯗꯁꯀꯨꯁ꯫ ꯃꯊꯦꯜꯁꯨ ꯑꯍꯥꯎꯕ ꯑꯃ ꯆꯥꯕꯤꯔꯦ꯫ ꯑꯗꯨꯒ ꯀꯔꯤ ꯏꯁꯩ ꯈꯨꯗꯣꯜ ꯇꯝꯕꯤꯒꯅꯤ? ꯍꯧꯖꯤꯛꯁꯦ ꯁꯂꯨꯡꯐꯝꯗ ꯀꯔꯤ ꯀꯔꯤ ꯏꯔꯥꯡꯒꯗꯤ ꯂꯩꯕꯤ? ꯏꯃꯥ ꯏꯕꯦꯜꯁꯤꯡ ꯌꯥꯔꯦꯛꯄ ꯑꯗꯨꯝ ꯊꯣꯛꯄꯤꯔꯤꯕ꯭ꯔꯥ ꯍꯧꯖꯤꯛꯁꯦ ꯀ꯭ꯂꯕꯀꯤ ꯅꯍꯥꯁꯤꯡ? ꯑꯗꯨꯝ, ꯍꯣꯏ, ꯌꯥꯔꯦꯛꯄ ꯑꯗꯨꯝ ꯊꯣꯛꯑꯦ, ꯃꯇꯝ ꯈꯥꯏꯗꯣꯛꯑꯒꯀꯣ ꯑꯗꯨꯝ ꯊꯣꯛꯑꯦ꯫ ꯁꯂꯨꯡꯐꯝꯁꯦ ꯑꯩ ꯂꯥꯛꯆꯔꯝꯃꯦ ꯍꯟꯗꯛꯀꯤ ꯏꯆꯜ ꯅꯤꯔꯃꯂꯥ ꯑꯩꯈꯣꯏꯒꯤ ꯁ꯭ꯇꯥꯐ ꯍꯥꯏꯇꯥꯔꯦ꯫ ꯃꯥ ꯊꯤꯟꯕ ꯂꯥꯛꯄ ꯃꯇꯝꯗ ꯏꯃꯥ ꯏꯕꯦꯜꯁꯤꯡꯁꯦ ꯌꯥꯝꯅ, ꯍꯥꯏꯗꯤ ꯂꯩꯔꯛ ꯂꯩꯔꯛꯇ ꯌꯥꯝ ꯋꯥꯅ ꯋꯥꯅ ꯂꯩꯍꯧꯋꯤ꯫ ꯑꯩꯈꯣꯏꯒꯤ ꯏꯁꯣꯔ ꯈꯣꯏꯔꯝꯁꯦ, ꯏꯔꯥꯡꯁꯦ ꯌꯥꯝ ꯊꯨꯅ ꯁꯥꯟꯇꯤ, ꯍꯥꯟꯅ ꯇꯪꯗꯨ ꯂꯩꯇꯥꯕ, ꯍꯥꯟꯅꯒꯤ ꯄꯨꯟꯁꯤꯗ ꯍꯜꯂꯛꯄ ꯑꯣꯏꯔꯁꯅꯨ ꯍꯥꯏꯅ ꯏꯁꯣꯔꯗꯁꯨ ꯊꯧꯅꯤꯖꯒꯦ꯫ ꯏꯃꯥ ꯏꯕꯦꯜꯁꯤꯡꯁꯦ ꯇꯁꯦꯡꯅ ꯋꯥꯔꯦ ꯍꯧꯖꯤꯛꯁꯦ꯫ ꯀꯥꯡ ꯃꯔꯛ, ꯅꯣꯡ ꯃꯔꯛ, ꯁꯄꯣꯁ ꯑꯩꯈꯣꯏꯒꯤ ꯕꯖꯥꯔ ꯃꯌꯥꯗ ꯂꯦꯛꯄꯁꯤꯡꯗꯤ ꯈꯔ ꯐꯈ꯭ꯔꯦ꯫ ꯈꯤꯇꯪ ꯑꯩꯈꯣꯏꯒꯤ ꯂꯩꯐꯝ ꯂꯦꯛꯐꯝ ꯅꯨꯡꯉꯥꯏꯇꯕ ꯖꯒꯥꯗꯗꯤ ꯏꯃꯥ ꯏꯕꯦꯜꯁꯤꯡꯁꯦ ꯍꯦꯛ ꯊꯣꯛꯂꯛꯑꯒ ꯅꯣꯡ ꯆꯣꯠꯂꯒ ꯍꯦꯛ ꯍꯟꯖꯤꯟꯈꯤꯕꯒꯨꯝꯕ, ꯌꯥꯝꯅ ꯑꯋꯥꯕꯁꯤ ꯎꯏ꯫ ꯃꯁꯤꯗ ꯃꯤꯠꯇꯒꯤ ꯄꯤꯔꯥꯡ, ꯍꯥꯏꯗꯤ ꯄꯤꯀꯣꯏ ꯆꯦꯟꯕ ꯍꯥꯏꯕ꯭ꯔꯥ ꯀꯩꯅꯣ, ꯋꯥꯈꯜ ꯅꯨꯡꯉꯥꯏꯇꯕꯒꯤ ꯑꯁꯤꯒꯨꯝꯕꯁꯨ ꯀꯌꯥ ꯑꯃꯁꯨ ꯎꯏ꯫ ꯃꯁꯤ ꯌꯥꯔꯤꯃꯈꯩ ꯏꯃꯥ ꯏꯕꯦꯜꯁꯤꯡꯁꯦ ꯍꯥꯟꯅꯒꯤ ꯇꯪꯗꯨ ꯂꯩꯇꯥꯅ ꯂꯩꯔꯀꯥꯟꯗ ꯌꯨꯝꯗ ꯂꯩꯕ ꯑꯣꯏꯔꯁꯅꯨ, ꯏꯁꯣꯔꯗꯁꯨ ꯊꯧꯅꯤꯖꯒꯦ꯫ ꯀꯔꯤ ꯏꯁꯩ ꯈꯨꯗꯣꯜ ꯇꯝꯕꯤꯒꯅꯤ? ꯑꯣ, ꯑꯩ ꯏꯁꯩ ꯑꯃ, ꯑꯖꯦꯅ ꯁꯛꯄ ꯏꯁꯩ ꯑꯃ ꯈꯨꯗꯣꯜ ꯇꯝꯖꯒꯦ꯫ ꯚꯣꯀꯦꯜꯁꯨ ꯌꯥꯝꯅ ꯐꯖꯩ ꯁꯥꯔꯁꯦ꯫ ꯃꯃꯥꯡꯗ ꯏꯁꯩ ꯑꯗꯨꯝ ꯁꯛꯄꯤꯈ꯭ꯔꯕ ꯊꯧꯔꯝꯁꯦ? ꯑꯩ ꯑꯃꯨꯛꯇ ꯇꯧꯖꯗꯦ, ꯉꯁꯤꯅ ꯑꯍꯥꯟꯕꯅꯤ꯫ ꯑꯣꯀꯦ꯫ ꯊꯧꯔꯝꯁꯦ ꯀꯔꯤꯗ ꯃꯤꯠꯌꯦꯡ ꯇꯥꯕꯤꯔꯤꯅꯣ? ꯑꯣ, ꯑꯩ ꯇꯤꯚꯤꯗ ꯌꯦꯡꯉꯝꯕꯅꯦ꯫ ꯑꯗꯨꯗ ꯅꯝꯕꯔꯁꯦ ꯅꯝꯃ ꯇ꯭ꯔꯥꯏ ꯇꯧꯖꯔꯛꯄꯅꯤ꯫ ꯊꯥꯒꯠꯆꯔꯤ ꯍꯟꯅ ꯍꯟꯅ ꯗꯥꯏꯃꯟ ꯇꯤꯚꯤꯒꯤ ꯊꯧꯔꯝꯁꯤꯡ ꯏꯟꯁꯄꯦꯛꯇꯔ ꯇꯌꯥꯏ ꯑꯃꯨꯛꯇꯪ ꯇꯥꯔꯒ ꯌꯦꯡꯕꯤꯁꯤ꯫ ꯄꯨꯛꯅꯤꯡꯒꯤ ꯋꯥꯔꯣꯜ, ꯑꯗꯣꯝꯒꯤ ꯊꯃꯣꯏꯗ ꯂꯩꯕ, ꯑꯗꯣꯝꯗ ꯍꯥꯏꯅꯤꯡꯕ ꯋꯥꯍꯩ ꯋꯥꯐꯝ ꯈꯨꯗꯤꯡꯃꯛ ꯍꯌꯦꯡ ꯅꯨꯡꯊꯤꯜ ꯄꯨꯡ 1ꯗ ꯄꯨꯛꯅꯤꯡꯒꯤ ꯋꯥꯔꯣꯜ ꯊꯧꯔꯝꯗ ꯁꯣꯏꯗꯅ ꯁꯔꯨꯛ ꯌꯥꯕꯤꯌꯨ꯫ ꯑꯗꯨꯒ ꯗꯥꯏꯃꯟ ꯇꯤꯚꯤꯒꯤ live phone in program, live chat show, entertainment, talent hunt ꯍꯥꯏꯔꯤꯕ ꯊꯧꯔꯝꯁꯤꯡ ꯑꯁꯤ ꯁꯣꯏꯗꯅ ꯁꯔꯨꯛ ꯌꯥꯕꯤꯌꯨ꯫ Thank you very much. ꯏꯁꯩ ꯈꯨꯗꯣꯜ ꯇꯝꯕꯤꯁꯤ꯫ ꯍꯣꯏ, ꯍꯣꯏ꯫ ꯅꯪꯕꯨ ꯅꯨꯡꯁꯤꯅ ꯊꯝꯖꯕ ꯊꯃꯣꯏꯁꯦ ꯋꯥꯍꯜꯂꯦ ꯉꯁꯤꯗꯤ ꯅꯪꯅ ꯃꯆꯦꯠ ꯇꯥꯅꯕ꯫ ꯅꯪꯕꯨ ꯅꯨꯡꯁꯤꯅ ꯁꯣꯟꯖꯕ ꯊꯃꯣꯏꯁꯦ ꯀꯥꯏꯍꯜꯂꯦ ꯉꯁꯤꯗꯤ ꯅꯪꯅ ꯃꯆꯦꯠ ꯇꯥꯅꯕ꯫ ꯐꯥꯖꯤꯟꯕ ꯉꯝꯍꯧꯗ ꯅꯨꯡꯁꯤꯔꯨꯕ ꯊꯃꯣꯏꯗ ꯅꯨꯡꯁꯤꯒꯤ ꯃꯣꯃꯣꯟ ꯑꯣꯛꯂꯨꯕ ꯊꯃꯣꯏꯅ ꯆꯦꯟꯊꯅꯕ ꯂꯝꯕꯤ ꯑꯣꯏꯔꯝꯂꯦ꯫ ꯂꯦꯞꯂꯅꯨ ꯏꯃꯥꯡꯁꯤꯗ ꯎꯍꯟꯕꯤꯔꯅꯨ, ꯀꯥꯏꯍꯧꯔꯅꯨ ꯏꯇꯧꯁꯦ ꯎꯔꯒ ꯅꯪꯅ꯫ ꯂꯦꯞꯂꯅꯨ ꯏꯃꯥꯡꯁꯤꯗ ꯎꯍꯟꯕꯤꯔꯅꯨ, ꯀꯥꯏꯍꯧꯔꯅꯨ ꯏꯇꯧꯁꯦ ꯎꯔꯒ ꯅꯪꯅ꯫ ꯉꯥꯏꯖꯔꯝꯕ ꯅꯨꯡꯁꯤꯒꯤ ꯏꯗꯤ ꯈꯧꯒꯪꯂꯕ ꯑꯩꯒꯤ ꯊꯃꯣꯏꯗ ꯄꯤꯔꯝꯂꯦ ꯅꯪꯅꯗꯤ ꯀꯥꯏꯅꯕ ꯊꯃꯣꯏ ꯃꯥꯒꯤꯗꯤ ꯌꯦꯛꯅꯕ꯫ ꯄꯨꯗꯨꯅ ꯆꯠꯂꯒꯦꯅ ꯈꯪꯗꯦ, ꯃꯩꯁꯥꯛꯅ ꯌꯣꯝꯂꯕ ꯊꯃꯣꯏꯁꯦ, ꯅꯪꯕꯨ ꯅꯨꯡꯁꯤꯔꯨꯕꯒꯤ ꯄꯤꯔꯥꯡꯗꯤ ꯃꯥꯏꯊꯣꯡꯅ ꯅꯣꯛꯄꯁꯨ ꯆꯤꯟꯊꯔꯤ, ꯎꯔꯔꯣꯏ ꯅꯪꯅꯗꯤ ꯏꯇꯧꯁꯦ, ꯇꯥꯔꯔꯣꯏ ꯊꯃꯣꯏꯒꯤ ꯇꯦꯟꯊꯥꯈꯣ꯫ ꯊꯃꯣꯏꯅ ꯀꯥꯏꯕꯕꯨ ꯃꯈꯣꯟ ꯊꯣꯛꯄꯔꯥ? ꯅꯨꯡꯁꯤꯕ ꯃꯤꯔꯥꯏꯕꯕꯨ ꯂꯥꯛꯐꯝ ꯂꯩꯕꯔꯥ? ꯏꯔꯥꯜꯒꯤ ꯐꯪꯖꯕ ꯅꯨꯡꯁꯤ ꯃꯩꯁꯥ, ꯃꯩꯁꯥꯛꯁꯤꯅ ꯄꯨꯟꯁꯤꯁꯦ ꯇꯥꯡꯒꯣꯏ ꯑꯣꯏꯍꯜꯂꯦ꯫ ꯀꯥꯎꯔꯒꯦ ꯈꯜꯂꯨꯕ ꯃꯤꯀꯨꯞꯁꯤꯅ ꯍꯦꯜꯂꯦ ꯅꯪꯕꯨ ꯅꯤꯡꯁꯤꯡꯕ ꯊꯃꯣꯏꯗꯗꯤ꯫ ꯅꯪꯕꯨ ꯎꯔ ꯏꯪꯖꯔꯝꯕ ꯋꯥꯈꯜꯁꯦ ꯃꯩꯁꯥ ꯐꯥꯎꯔꯦ ꯉꯁꯤꯗꯤ, ꯃꯩꯁꯥꯛꯁꯤꯅ ꯃꯩꯁꯥ ꯐꯥꯎꯔꯦ ꯉꯁꯤꯗꯤ, ꯃꯩꯁꯥꯛꯁꯤꯅ꯫ ꯂꯦꯞꯂꯅꯨ ꯏꯃꯥꯡꯁꯤꯗ ꯎꯍꯟꯕꯤꯔꯅꯨ, ꯀꯥꯏꯍꯧꯔꯅꯨ ꯏꯇꯧꯁꯦ ꯎꯔꯒ ꯅꯪꯅ꯫ ꯂꯦꯞꯂꯅꯨ ꯏꯃꯥꯡꯁꯤꯗ ꯎꯍꯟꯕꯤꯔꯅꯨ, ꯀꯥꯏꯍꯧꯔꯅꯨ ꯏꯇꯧꯁꯦ ꯎꯔꯒ ꯅꯪꯅ꯫ Thank you. ꯊꯥꯒꯠꯆꯔꯤ꯫ ꯉꯍꯥꯟꯈꯩ ꯀꯗꯥꯏ ꯂꯣꯠ ꯂꯩꯕꯤꯔꯨꯏꯅꯣ ꯈꯪꯗ꯭ꯔꯦꯅꯦ ꯇꯧꯔꯤꯁꯦ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯑꯗꯨꯒ ꯂꯥꯏꯚ ꯆꯦꯠꯇ ꯂꯩꯕꯤꯔꯤꯕ ꯃꯌꯥꯝ ꯑꯁꯤꯅ ꯕ꯭ꯔꯣꯒꯤ ꯏꯁꯩꯁꯦ ꯈꯨꯕꯥꯛ ꯍꯧꯅ ꯍꯧꯅ ꯈꯨꯕꯤꯔꯤ꯫ ꯆꯍꯤ ꯀꯌꯥꯃꯨꯛ ꯁꯨꯕꯤꯔꯒꯦ? ꯑꯣ, ꯆꯍꯤ 27ꯃꯨꯛ ꯁꯨꯔꯦ꯫ ꯑꯣꯀꯦ, ꯏꯅꯥꯎ ꯑꯅ ꯀꯧꯖꯔꯒꯦ꯫ ꯑꯗꯨꯗꯤ ꯑꯩꯈꯣꯏꯒꯤ ꯗꯥꯏꯃꯟ TVꯒꯤ ꯂꯥꯏꯚ ꯏꯁꯩ ꯁꯛꯅꯁꯤ ꯊꯧꯔꯝ ꯁꯣꯏꯗꯅ ꯄꯥꯡꯊꯣꯔꯛꯈꯤꯅꯤ꯫ ꯑꯩ ꯁꯣꯏꯗꯅ ꯑꯩ ꯐꯣꯟ ꯇꯧꯖꯔꯛꯀꯦ꯫ ꯑꯗꯨꯒ ꯑꯩꯈꯣꯏꯒꯤ ꯁ꯭ꯇꯨꯗꯤꯑꯣ ꯗꯥꯏꯃꯟꯒꯤ ꯑꯣꯐꯤꯁꯇ ꯂꯥꯛꯄꯤꯗꯨꯅ ꯉꯁꯤꯅ ꯁꯛ ꯎꯗꯅ ꯁꯛꯄꯅꯤ ꯃꯌꯥꯝꯗ꯫ ꯑꯗꯨꯒ ꯑꯩꯈꯣꯏꯒꯤ ꯍꯧꯖꯤꯛ ꯅꯧꯅ ꯁꯥꯒꯠꯂꯛꯂꯤꯕ ꯗꯥꯏꯃꯟ TVꯒꯤ ꯑꯅꯧꯕ ꯑꯩꯈꯣꯏꯒꯤ ꯔꯨꯝ ꯍꯥꯏꯇꯥꯔꯦꯅꯦ, ꯑꯩꯈꯣꯏꯒꯤ ꯊꯧꯔꯝ ꯁꯟꯗꯣꯛꯐꯝ, ꯑꯁꯤ ꯑꯩꯈꯣꯏ ꯁꯥꯕ ꯂꯣꯏꯁꯤꯜꯂꯛꯄꯒ ꯂꯥꯏꯚ ꯇꯦꯂꯦꯟ ꯍꯟ, ꯂꯥꯏꯚ ꯏꯁꯩ ꯁꯛꯅꯁꯤ꯫ ꯍꯧꯖꯤꯛꯅ ꯑꯩꯈꯣꯏꯅ ꯏꯁꯩ ꯁꯛꯅꯩꯁꯤ ꯁꯛ ꯑꯃꯨꯛ ꯎꯗꯦ, ꯏꯊꯟꯗꯅꯤ ꯎꯔꯤꯁꯦ꯫ ꯏꯁꯩ ꯁꯛꯂꯛꯏꯁꯦ ꯀꯅꯥꯅꯣ ꯈꯪꯗ꯭ꯔꯤ꯫ ꯑꯗꯣ ꯂꯥꯏꯚ ꯑꯩꯈꯣꯏ ꯑꯗꯨꯝ ꯂꯥꯏꯚꯇ ꯑꯩꯈꯣꯏꯒꯤ ꯊꯣꯛꯑꯒ ꯁꯛꯅꯕꯒꯤ ꯈꯨꯗꯣꯡꯆꯥꯕ ꯑꯩꯈꯣꯏ ꯑꯊꯨꯕ ꯃꯇꯝꯗ ꯄꯤꯖꯔꯛꯑꯒꯅꯤ꯫ ꯑꯗꯨꯒ ꯋꯥꯠꯁꯑꯞꯀꯤ ꯈꯨꯠꯊꯥꯡꯗ ꯏꯁꯩ ꯁꯛꯅꯁꯤ ꯊꯧꯔꯝꯁꯨ ꯄꯥꯡꯊꯣꯔꯛꯑꯒꯅꯤ꯫ ꯃꯌꯥꯝ ꯄꯨꯟꯅ ꯉꯥꯏꯃꯤꯟꯅꯁꯤ꯫ Thank you. ꯉꯁꯤꯒꯤ Thank you, thank you. ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯝꯕ ꯊꯥꯒꯠꯆꯔꯤ꯫ Thank you. ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯑꯗꯨꯒ ꯂꯥꯁꯇ ꯀꯣꯒꯤ ꯏꯁꯩ, ꯀꯣꯁꯤ ꯅꯤꯡꯕ ꯌꯥꯝ ꯀꯥꯏꯕ ꯃꯥꯜꯂꯤ, ꯅꯤꯡꯕ ꯀꯥꯏꯕ ꯏꯁꯩꯗ ꯍꯥꯏ ꯂꯩ, ꯏꯁꯩ ꯑꯃ ꯈꯨꯗꯣꯜ ꯇꯝꯖꯔꯛꯀꯦ ꯃꯥꯒꯤ ꯍꯣꯔꯦꯟ꯫ Hello. Hello, good evening, sir. Good evening, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯇꯧꯖꯔꯛꯏꯕ ꯑꯩ ꯆꯨꯔꯆꯥꯟꯄꯨꯔ ꯋꯥꯡꯕꯝ ꯂꯩꯀꯥꯏꯗꯒꯤ ꯂꯥꯡꯕꯝ ꯅꯟꯗꯤꯇꯥꯅꯤ, ꯁꯥꯔ꯫ ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ? ꯁꯥꯔ, ꯑꯩꯗꯤ ꯆꯝꯊꯣꯡ ꯆꯥꯏꯌꯦ꯫ ꯑꯆꯝꯕ ꯑꯃꯁꯨ ꯆꯥꯕꯤꯔꯦ꯫ ꯉꯁꯤꯒꯤ ꯊꯧꯔꯝ ꯑꯁꯤꯒꯤ ꯑꯔꯣꯏꯕ ꯀꯣꯂꯔꯅꯤ꯫ ꯀꯔꯤ ꯏꯁꯩ ꯈꯨꯗꯣꯜ ꯇꯝꯕꯤꯒꯅꯤ? ꯈꯦꯇ꯭ꯔꯤꯃꯌꯨꯝ ꯇꯤꯁꯦꯁꯣꯔꯤꯅ ꯁꯛꯄ ꯀꯥꯏꯅꯕ ꯄꯥꯝꯂꯝꯂꯦ ꯊꯋꯥꯏ ꯃꯥꯁꯨꯅ ꯍꯥꯏꯕꯗꯣ, ꯑꯗꯨꯝꯇꯪ ꯈꯨꯗꯣꯜ ꯇꯝꯖꯒꯦ, ꯁꯥꯔ꯫ ꯈꯨꯗꯣꯜ ꯇꯝꯕꯤꯌꯨ꯫ ꯀꯥꯏꯅꯕ ꯄꯥꯝꯂꯝꯂꯦ ꯊꯋꯥꯏ ꯃꯥꯁꯨ, ꯃꯜꯂꯕ ꯑꯩꯒꯤ ꯍꯛꯆꯥꯡ ꯄꯣꯂꯥꯡꯗꯒꯤ꯫ ꯀꯥꯏꯅꯕ ꯄꯥꯝꯂꯝꯂꯦ ꯊꯋꯥꯏ ꯃꯥꯁꯨ, ꯃꯜꯂꯕ ꯑꯩꯒꯤ ꯍꯛꯆꯥꯡ ꯄꯣꯂꯥꯡꯗꯒꯤ꯫ ꯑꯅꯧꯕ ꯀꯥꯏꯗꯣꯡꯐꯝ ꯊꯤꯔꯛꯂꯦ, ꯊꯋꯥꯏ ꯆꯦꯛꯂꯥ ꯑꯣꯏꯅ ꯄꯥꯏꯅꯤꯡꯂꯦ꯫ ꯃꯧ ꯀꯪꯂꯕ ꯄꯨꯟꯁꯤ ꯄꯥꯕꯦꯟ ꯈꯩꯔꯥꯗꯒꯤ ꯀꯥꯏꯅꯕ ꯄꯥꯝꯂꯝꯂꯦ ꯊꯋꯥꯏ ꯃꯥꯁꯨ, ꯃꯜꯂꯕ ꯑꯩꯒꯤ ꯍꯛꯆꯥꯡ ꯄꯣꯂꯥꯡꯗꯒꯤ꯫ ꯈꯣꯟꯖꯦꯜꯅꯤ ꯈꯣꯟꯅꯧꯕ ꯋꯥꯡꯃꯒꯤ ꯍꯤꯍꯣꯟꯕ, ꯂꯥꯛꯂꯣ ꯍꯥꯏꯅ ꯀꯧꯔꯤꯕ ꯑꯩꯕꯨ, ꯈꯣꯟꯖꯦꯜꯅꯤ ꯈꯣꯟꯅꯧꯕ, ꯋꯥꯡꯃꯒꯤ ꯍꯣꯟꯕ, ꯂꯥꯛꯂꯣ ꯍꯥꯏꯅ ꯀꯧꯔꯤꯕ ꯑꯩꯕꯨ, ꯇꯥꯔꯛꯂꯕꯗ ꯄꯨꯟꯁꯤ ꯅꯨꯃꯤꯠꯇ, ꯇꯥꯔꯛꯂꯕꯗ ꯄꯨꯟꯁꯤ ꯅꯨꯃꯤꯠꯇ, ꯍꯛꯆꯥꯡ ꯄꯣꯂꯥꯡꯁꯨ ꯀꯥꯏꯅꯔꯅꯤ ꯉꯁꯤ ꯅꯨꯃꯤꯠꯇꯤ, ꯀꯥꯏꯅꯕ ꯄꯥꯝꯂꯝꯂꯤ ꯊꯋꯥꯏ ꯃꯥꯁꯨ, ꯃꯜꯂꯕ ꯑꯩꯒꯤ ꯍꯛꯆꯥꯡ ꯄꯣꯂꯥꯡꯗꯒꯤ꯫ ꯈꯜꯂꯨꯗꯦ ꯅꯣꯡꯃꯇ ꯇꯥꯏꯕꯪ ꯄꯨꯟꯁꯤ ꯀꯥꯏꯅꯒꯅꯤ ꯍꯥꯏꯕ ꯊꯋꯥꯏꯒ ꯍꯛꯆꯥꯡꯒ, ꯈꯜꯂꯨꯗꯦ ꯅꯣꯡꯃꯇ ꯇꯥꯏꯕꯪ ꯄꯨꯟꯁꯤꯗ ꯀꯥꯏꯅꯒꯅꯤ ꯍꯥꯏꯕ ꯊꯋꯥꯏꯒ ꯍꯛꯆꯥꯡꯒ꯫ ꯏꯗꯨꯅ ꯆꯠꯂꯕ ꯄꯨꯟꯁꯤꯗ, ꯏꯗꯨꯅ ꯆꯠꯂꯕ ꯄꯨꯟꯁꯤꯅ ꯂꯥꯛꯂꯤ ꯉꯁꯤꯗꯤ ꯀꯥꯏꯅꯕꯒꯤ ꯃꯤꯀꯨꯞꯇꯣ, ꯀꯥꯏꯅꯕ ꯄꯥꯝꯂꯝꯃꯤ ꯊꯋꯥꯏ ꯃꯥꯁꯨ, ꯃꯜꯂꯕ ꯑꯩꯒꯤ ꯍꯛꯆꯥꯡ ꯄꯣꯂꯥꯡꯗꯒꯤ ꯑꯅꯧꯕ ꯀꯥꯏꯗꯣꯛꯐꯝ ꯊꯤꯔꯛꯂꯦ꯫ ꯊꯋꯥꯏ ꯐꯛꯂꯥꯡ ꯑꯣꯏꯅ ꯄꯥꯏꯅꯤꯡꯂꯦ꯫ ꯃꯧ ꯀꯪꯂꯕ ꯄꯨꯟꯁꯤ ꯄꯥꯃꯦꯟ ꯐꯩꯔꯥ ꯊꯛꯇꯩ ꯀꯥꯏꯅꯕ ꯄꯥꯝꯂꯝꯃꯤ ꯊꯋꯥꯏ ꯃꯥꯁꯨ, ꯃꯜꯂꯕ ꯑꯩꯒꯤ ꯍꯛꯆꯥꯡ ꯐꯛꯂꯥꯡꯗꯒꯤ, ꯃꯜꯂꯕ ꯑꯩꯒꯤ ꯍꯛꯆꯥꯡ ꯐꯛꯂꯥꯡꯗꯒꯤ꯫ ꯍꯣꯏ, ꯁ꯭ꯋꯥꯏꯗ ꯑꯗꯨꯝ ꯂꯣꯏꯁꯤꯟꯖꯔꯦ, ꯁꯥꯔ꯫ ꯊꯥꯒꯠꯆꯔꯤ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯂꯥꯏꯚ ꯆꯦꯠꯇ ꯂꯩꯕꯤꯔꯤꯕ ꯃꯌꯥꯝꯅꯁꯨ ꯊꯥꯒꯠꯄꯤꯔꯛꯏ꯫ ꯊꯥꯒꯠꯆꯔꯤ꯫ ꯃꯌꯥꯝ ꯄꯨꯝꯅꯃꯛꯄꯨꯁꯨ ꯊꯥꯒꯠꯆꯔꯤ, ꯁꯥꯔ꯫ ꯊꯥꯒꯠꯆꯔꯤ ꯍꯟꯅ ꯍꯟꯅ꯫ ꯊꯧꯔꯝ ꯑꯁꯤ ꯃꯌꯥꯝ ꯂꯣꯏꯁꯤꯟꯕꯒꯤ ꯑꯌꯥꯕ ꯂꯧꯖꯒꯦ꯫ ꯂꯣꯏꯔꯛꯄꯁꯤꯗꯤ ꯀꯣꯗ ꯗꯦꯗꯤꯀꯦꯠ ꯇꯧꯕ ꯏꯁꯩ ꯑꯃ ꯈꯨꯗꯣꯜ ꯇꯝꯃꯒ ꯏꯁꯩꯁꯤ ꯂꯣꯏꯁꯤꯟꯖꯒꯦ ꯊꯧꯔꯝ ꯑꯁꯤ꯫ ꯑꯗꯨꯒ ꯍꯌꯦꯡ, ꯍꯣꯔꯦꯟ ꯑꯩꯈꯣꯏꯒꯤ ꯄꯨꯡ 11 ꯇꯥꯕ ꯃꯇꯝꯗ ꯃꯤꯀꯨꯞ ꯈꯔꯒꯤ ꯃꯇꯨꯡꯗ ꯁꯟꯗꯣꯛꯆꯒꯅꯤ ꯏꯟꯁꯄꯦꯛꯇꯔ ꯇꯌꯥꯏ ꯍꯟꯖꯤꯟꯕ ꯁꯔꯨꯛ, ꯂꯣꯏꯅꯅ ꯏꯟꯁꯄꯦꯛꯇꯔ ꯇꯌꯥꯏꯒꯤ ꯑꯅꯧꯕ ꯁꯦꯔꯤꯁ ꯑꯣꯏꯅ ꯄꯨꯊꯣꯛꯆꯔꯤꯕ ꯍꯟꯗꯛꯀꯤ ꯏꯟꯇꯔꯅꯦꯠ ꯍꯥꯡꯕꯒ ꯁꯟꯗꯣꯛꯆꯔꯛꯂꯤꯕ, ꯂꯦꯞꯇꯅ ꯁꯟꯗꯣꯛꯆꯔꯛꯂꯤꯕ ꯏꯟꯁꯄꯦꯛꯇꯔ ꯇꯌꯥꯏꯒꯤ ꯔꯤꯂꯤꯐ ꯀꯦꯝꯞ 9ꯁꯨꯕ ꯇꯥꯡꯀꯛ ꯄꯨꯡ 12ꯒ ꯃꯤꯅꯤꯠ 10ꯗ ꯈꯨꯗꯣꯜ ꯇꯝꯖꯒꯅꯤ꯫ ꯃꯌꯥꯝ ꯄꯨꯟꯅ ꯉꯥꯏꯃꯤꯟꯅꯈꯤꯁꯤ꯫ ꯏꯁꯩ ꯈꯨꯗꯣꯜ ꯇꯝꯖꯒꯦ, ꯀꯣꯗ ꯗꯦꯗꯤꯀꯦꯠ ꯇꯧꯖꯔꯤ꯫ ꯏꯁꯩ ꯑꯁꯤ ꯑꯁꯣꯏꯕ ꯂꯥꯟꯕ ꯌꯥꯎꯔꯁꯨ ꯄꯨꯝꯅꯃꯛ ꯉꯥꯛꯄꯤꯅꯕ ꯍꯥꯏꯖꯔꯤ꯫ ꯁꯤꯅꯤꯡꯂꯒ ꯁꯤꯔꯣꯅꯦ ꯅꯪꯗꯤ, ꯍꯤꯡꯅꯤꯡꯂꯒ ꯍꯤꯡꯂꯣꯅꯦ ꯅꯪꯗꯤ꯫ ꯑꯣ, ꯁꯤꯅꯤꯡꯂꯒ ꯁꯤꯔꯣ, ꯍꯤꯡꯅꯤꯡꯂꯒ ꯍꯤꯡꯂꯣ꯫ ꯅꯣꯛꯂꯒ ꯀꯞꯂꯣ꯫ ꯅꯣꯛꯅꯤꯡꯂꯒ ꯅꯣꯛꯂꯣ꯫ ꯄꯥꯡꯗꯕ ꯃꯤꯠꯁꯤꯜꯅꯤ ꯍꯥꯏꯅꯈꯤꯅꯤ, ꯁꯣꯜꯂꯕ ꯊꯃꯣꯏꯅꯤ ꯈꯟꯅꯈꯤꯅꯤ꯫ ꯍꯣ, ꯄꯥꯡꯗꯕ ꯃꯤꯠꯁꯤꯜꯅꯤ ꯍꯥꯏꯅꯈꯤꯅꯤ, ꯁꯣꯜꯂꯕ ꯊꯃꯣꯏꯅꯤ ꯈꯟꯅꯈꯤꯅꯤ꯫ ꯃꯥꯡꯈ꯭ꯔꯕꯁꯨ ꯍꯛꯆꯥꯡꯒꯤ ꯄꯣꯂꯝꯗꯤ ꯂꯩꯍꯧꯒꯅꯤ ꯊꯋꯥꯏꯗꯤ ꯇꯥꯏꯕꯪꯗ꯫ ꯍꯣ, ꯃꯥꯡꯈ꯭ꯔꯕꯁꯨ ꯍꯛꯆꯥꯡꯒꯤ ꯄꯣꯂꯝꯗꯤ ꯂꯩꯍꯧꯒꯅꯤ ꯊꯋꯥꯏꯗꯤ ꯇꯥꯏꯕꯪꯗ꯫ ꯑꯣ ꯍꯣ ꯍꯣ, ꯑꯣ ꯍꯣ ꯍꯣ꯫ ꯀꯥꯏꯒꯟꯕ ꯂꯤꯛꯂꯤꯒꯤ ꯃꯇꯧ ꯒꯨꯝꯂꯕ ꯊꯃꯣꯏꯅꯤ ꯏꯉꯥ ꯏꯉꯦꯟꯒꯤ ꯅꯣꯡꯖꯨꯒꯨꯝꯂꯕ ꯃꯤꯠꯁꯅꯥ꯫ ꯑꯣ, ꯀꯥꯏꯒꯟꯕ ꯂꯤꯛꯂꯤꯒꯤ ꯃꯇꯧ ꯒꯨꯝꯂꯕ ꯊꯃꯣꯏꯅꯤ ꯏꯉꯥ ꯏꯉꯦꯟꯒꯤ ꯅꯣꯡꯖꯨꯒꯨꯝꯂꯕ ꯃꯤꯠꯁꯅꯥ꯫ ꯃꯪꯂꯨꯔꯦ ꯃꯪꯂꯥꯅ ꯃꯪꯂꯥꯛꯅꯅꯤ ꯀꯪꯗꯅ ꯊꯝꯂꯨꯔꯦ ꯑꯥꯁꯥ ꯑꯄꯪꯕ ꯊꯃꯣꯏꯁꯤꯅ꯫ ꯑꯄꯪꯕ ꯊꯃꯣꯏꯁꯤꯅ꯫ ꯑꯣ ꯍꯣ ꯍꯣ, ꯑꯣ ꯍꯣ ꯍꯣ꯫ ꯖꯁꯃꯤꯟ ꯈꯦꯇ꯭ꯔꯤꯃꯌꯨꯝ, ꯊꯥꯒꯠꯆꯔꯤ꯫ ꯑꯕꯦ ꯈꯥꯉꯦꯝꯕꯝ ꯑꯝꯕ, thank you very much꯫ ꯏꯌꯥꯝꯕ ꯁꯦꯛꯁꯄꯤꯌꯔ, ꯏꯁꯤꯇꯥ, ꯁꯣꯅꯤ, ꯉꯧꯕꯤ ꯗꯦꯕꯤ, ꯑꯝꯕ, ꯑꯔꯨꯅꯤ ꯑꯀꯣꯏꯖꯝ, ꯗꯦꯕꯤꯂꯔ ꯋꯥꯡꯈꯩꯃꯌꯨꯝ, ꯋꯥꯡꯈꯩꯔꯛꯄꯝ ꯃꯦꯝꯃ, ꯇꯔꯥꯝꯅ ꯑꯣꯛꯆꯔꯤ꯫ ꯀꯣ, ꯇꯔꯥꯝꯅ ꯑꯣꯛꯆꯔꯤ꯫ ꯏꯅꯥꯎ ꯊꯣꯛꯆꯣꯝ, ꯁꯨꯔꯖꯃꯅꯤ ꯁꯤꯡ, ꯁꯆꯤꯔꯥꯅꯤ ꯃꯩꯁꯅꯥꯝ, thank you very much꯫ ꯑꯆꯣꯝ ꯅꯤꯡꯊꯣꯏ, ꯖꯤꯕꯂꯇꯥ, thank you꯫ ꯔꯣꯕꯤꯇꯥ, ꯁꯥꯟꯇꯤꯕꯂꯥ ꯂꯥꯏꯁ꯭ꯔꯝ, ꯇꯔꯥꯝꯅ ꯑꯣꯛꯆꯔꯤ꯫ ꯗ ꯂꯤꯖꯦꯟ, ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯍꯟꯅ ꯍꯟꯅ ꯊꯥꯒꯠꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤ ꯃꯌꯥꯝꯗꯒꯤ ꯂꯣꯏꯁꯤꯟꯕꯒꯤ ꯑꯌꯥꯕ ꯂꯧꯖꯒꯦ꯫ ꯉꯁꯤꯒꯤ ꯏꯟꯁꯄꯦꯛꯇꯔ ꯇꯌꯥꯏ ꯃꯤꯀꯨꯞ ꯈꯔꯒꯤ ꯃꯇꯨꯡꯗ ꯄꯨꯡ 11 ꯇꯥꯕ ꯃꯇꯝꯗ ꯏꯟꯁꯄꯦꯛꯇꯔ ꯇꯌꯥꯏꯒꯤ ꯇꯌꯥꯏ AT ꯃꯌꯥꯝ ꯄꯨꯟꯅ ꯄꯨꯡ 11ꯗ ꯇꯥꯃꯤꯟꯅꯁꯤ꯫ ꯂꯣꯏꯅꯅ ꯏꯟꯇꯔꯅꯦꯠ ꯃꯇꯦꯛ ꯑꯃ ꯍꯥꯡꯉꯝꯕꯗꯨꯗꯒꯤ ꯑꯩꯈꯣꯏꯅ ꯂꯦꯞꯇꯅ ꯆꯠꯊꯔꯛꯄ ꯏꯟꯁꯄꯦꯛꯇꯔ ꯇꯌꯥꯏꯒꯤ ꯑꯅꯧꯕ ꯁꯦꯔꯤꯁ, ꯅ꯭ꯌꯨ ꯁꯦꯔꯤꯁ, ꯔꯤꯂꯤꯐ ꯀꯦꯝꯒꯤ ꯃꯥꯄꯟꯁꯨꯕ ꯇꯥꯡꯀꯛ ꯃꯌꯥꯝ ꯄꯨꯟꯅ ꯍꯣꯔꯦꯟ ꯄꯨꯡ 12ꯒ ꯃꯤꯅꯤꯠ 15ꯗ ꯃꯌꯥꯝ ꯄꯨꯟꯅ ꯉꯥꯏꯃꯤꯟꯅꯁꯤ꯫ ꯗꯥꯏꯃꯟ TVꯅ ꯁꯟꯗꯣꯛꯆꯔꯤꯕ ꯊꯧꯔꯝꯁꯤꯡ, ꯑꯔꯥꯛꯄ ꯔꯦꯚꯤꯅ꯭ꯌꯨꯒꯤꯗꯃꯛ ꯍꯧꯖꯤꯛ ꯑꯋꯥ ꯑꯅꯥ ꯇꯥꯔꯕꯁꯤꯡ, ꯌꯨꯝ ꯀꯩ ꯃꯩ ꯆꯥꯛꯈ꯭ꯔꯕ, ꯁꯣꯛꯇꯨꯅ ꯂꯩꯔꯤꯕ, ꯃꯆꯥ ꯀꯥꯏꯅꯔꯕ ꯃꯃꯥ ꯃꯄꯥꯁꯤꯡ, ꯀꯥꯏꯅꯈ꯭ꯔꯕ ꯏꯃꯨꯡ ꯃꯃꯥ ꯃꯄꯥ, ꯃꯆꯥꯁꯤꯡ, ꯑꯋꯥ ꯑꯅꯥ ꯇꯥꯔꯕꯁꯤꯡꯗ ꯂꯦꯞꯇꯅ ꯗꯥꯏꯃꯟ TVꯅ ꯃꯇꯦꯡ ꯄꯥꯡꯕ ꯆꯠꯆꯔꯤ꯫ ꯃꯁꯤ ꯄꯨꯝꯅꯃꯛ ꯗꯥꯏꯃꯟ TVꯕꯨ ꯌꯦꯡꯕꯤꯔꯤꯕ ꯃꯌꯥꯝ ꯄꯨꯝꯅꯃꯛꯅ ꯑꯉꯝꯕ ꯃꯇꯦꯡ ꯂꯨꯄꯥ 500, 1000 ꯀꯥꯞꯄꯤꯔꯛꯄ ꯄꯨꯟꯁꯤꯟꯖꯔꯒ, ꯔꯦꯚꯤꯅ꯭ꯌꯨ ꯊꯧꯔꯝꯁꯤꯡ ꯁꯟꯗꯣꯛꯆꯔꯤꯕ ꯔꯦꯚꯤꯅ꯭ꯌꯨ ꯂꯥꯛꯄꯁꯤꯡ ꯄꯨꯟꯁꯤꯟꯖꯔꯒ ꯉꯁꯤꯁꯨ ꯂꯦꯞꯇꯅ ꯑꯗꯨꯝ ꯃꯇꯦꯡ ꯄꯥꯡꯕ ꯆꯠꯆꯔꯤ꯫ ꯃꯅꯤꯍꯜ ꯅꯥꯎꯔꯦꯝ ꯏꯃꯥ, ꯇꯔꯥꯝꯅ ꯑꯣꯛꯆꯔꯤ꯫ Thank you. ꯉꯁꯤ ꯃꯦꯒꯤ ꯇꯥꯡ 3ꯗꯒꯤ ꯊꯥ 5 ꯐꯥꯖꯤꯜꯂꯛꯑꯕꯁꯤꯗ ꯑꯍꯥꯟꯕꯅꯤ ꯎꯅꯔꯤꯁꯦꯅ ꯇꯥꯛꯄꯤꯔꯦ꯫ ꯑꯗꯨꯛꯀꯤ ꯃꯇꯤꯛ ꯍꯔꯥꯎꯖꯩ꯫ ꯑꯁꯨꯛ ꯀꯨꯏꯔꯕ ꯃꯇꯝꯁꯦ ꯗꯥꯏꯃꯟ TVꯕꯨ ꯀꯥꯎꯕꯤꯔꯝꯗꯕ, ꯗꯥꯏꯃꯟ TVꯕꯨ ꯅꯨꯡꯁꯤꯕꯤꯔꯝꯕ ꯍꯟꯅ ꯍꯟꯅ ꯊꯥꯒꯠꯆꯔꯤ꯫ ꯑꯕꯗꯨꯜꯂꯥ, ꯊꯥꯒꯠꯆꯔꯤ꯫ ꯍꯌꯦꯡ ꯅꯨꯡꯊꯤꯜ ꯄꯨꯡ 1 ꯇꯥꯕ ꯃꯇꯝꯗ ꯄꯨꯛꯅꯤꯡꯒꯤ ꯋꯥꯔꯣꯜ, ꯑꯗꯣꯝꯒꯤ ꯊꯃꯣꯏꯗ ꯂꯩꯕ ꯐꯣꯡꯗꯣꯛꯄꯤꯌꯨ꯫ ꯍꯧꯖꯤꯛꯀꯤ ꯑꯣꯏꯅꯗꯤ ꯃꯌꯥꯝ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯈꯨꯔꯨꯝꯖꯔꯤ꯫ ꯀꯔꯤꯒꯨꯝꯕ ꯑꯗꯣꯝ ꯌꯨꯝꯗ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ ꯀꯦꯌꯔ ꯁꯔꯚꯤꯁ ꯃꯅꯤꯄꯨꯔꯅ ꯄꯨꯡ 24 ꯆꯨꯞꯅ ꯑꯗꯣꯝꯒꯤ ꯌꯨꯝꯗ ꯂꯥꯛꯇꯨꯅ ꯍꯤꯗꯥꯛ ꯀꯥꯞꯄ, ꯏꯟꯖꯦꯛꯁꯟ ꯄꯤꯕ, ꯗ꯭ꯔꯦꯁꯤꯡ ꯇꯧꯕ, ꯐꯤꯗꯤꯡ ꯇ꯭ꯌꯨꯕ ꯍꯥꯞꯄ, ꯀꯦꯊꯦꯇꯔ ꯍꯥꯞꯄ ꯑꯃꯗꯤ ꯃꯈꯜ ꯀꯌꯥꯒꯤ ꯑꯅꯥꯕꯁꯤꯡ ꯑꯦꯛꯁꯄꯤꯔꯤꯌꯦꯟꯁ ꯂꯩꯔꯕ ꯗꯣꯛꯇꯔ ꯑꯃꯗꯤ ꯅꯔꯁꯁꯤꯡ ꯂꯥꯛꯇꯨꯅ ꯃꯇꯦꯡ ꯄꯥꯡꯖꯔꯤ꯫ ꯑꯀꯨꯞꯄ ꯃꯔꯣꯜꯒꯤꯗꯃꯛ